Hi everyone, welcome back to my channel, Gitanjali's Story Time in Manipuri. ꯉꯁꯤꯗꯤ ꯋꯥꯔꯤ ꯀꯩꯅꯣꯁꯦ, ꯁꯤꯔꯤꯌꯦꯜ ꯀꯤꯂꯔ ꯑꯃꯒꯤ ꯋꯥꯔꯤ ꯄꯣꯔꯛꯑꯦ꯫ FBIꯅꯕꯨ ꯀꯤꯕ ꯅꯨꯄꯥꯅꯤ ꯃꯁꯤꯒꯤ ꯅꯨꯄꯥꯁꯦ꯫ ꯃꯥꯁꯦ ꯀꯔꯤ, ꯃꯥꯅ ꯀꯔꯤ ꯀ꯭ꯔꯥꯏꯝ ꯇꯧꯗꯒꯦ ꯍꯥꯏꯕꯁꯦ ꯂꯩꯇ꯭ꯔꯕꯅꯦ꯫ ꯃꯥꯁꯦ ꯃꯃꯤꯡꯁꯦ ꯏꯖꯔꯦꯜ ꯀꯤ ꯀꯧꯏ꯫ ꯑꯗꯣ ꯋꯥꯔꯤꯁꯦ ꯍꯧꯗ꯭ꯔꯤꯉꯩꯗ ꯃꯌꯥꯝꯅ ꯑꯩꯒꯤ ꯁ꯭ꯇꯣꯔꯤ ꯐꯣꯔꯃꯦꯠꯁꯦ ꯄꯥꯝꯃꯒꯗꯤ, ꯅꯨꯡꯉꯥꯏꯔꯒꯗꯤ ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯑꯗꯨꯗꯤ ꯋꯥꯔꯤꯁꯦ ꯍꯧꯔꯒꯦ꯫ ꯏꯖꯔꯦꯜ ꯀꯤ ꯍꯥꯏꯔꯤꯕ ꯅꯨꯄꯥꯁꯦ, ꯃꯁꯤꯒꯤ ꯅꯨꯄꯥꯁꯦ, ꯃꯥꯁꯤꯅ ꯀꯔꯤ ꯀ꯭ꯔꯥꯏꯝ ꯇꯧꯗꯒꯦ ꯁꯤ ꯃꯥꯁꯦ ꯂꯩꯇ꯭ꯔꯦꯕ꯫ ꯃꯥꯒꯤ ꯀ꯭ꯔꯥꯏꯝꯁꯦ ꯁꯤꯔꯤꯌꯦꯜ ꯀꯤꯂꯔ, ꯑꯗꯒꯤꯗꯤ ꯃꯥꯁꯦ ꯔꯦꯄꯤꯁ, ꯑꯗꯒꯤ ꯕꯦꯡꯛ ꯔꯣꯕꯔ, ꯑꯗꯒꯤ ꯑꯩꯈꯣꯏꯒꯤ ꯑꯥꯔꯁꯅꯤꯁ ꯍꯥꯏꯅ ꯃꯤꯒꯤ ꯃꯌꯨꯝ ꯊꯥꯕ, ꯄꯣꯠ ꯃꯆꯩ ꯄ꯭ꯔꯣꯄꯔꯇꯤ ꯃꯩ ꯊꯥꯕ, ꯑꯗꯒꯤ ꯅꯦꯀ꯭ꯔꯣꯐꯥꯏꯜ ꯍꯥꯏꯅ ꯑꯩꯈꯣꯏꯒꯤ ꯑꯁꯤꯕꯒ ꯂꯩꯃꯤꯟꯅꯕ ꯄꯥꯝꯕ ꯈꯣꯠꯄ, ꯑꯗꯒꯤ ꯃꯤ ꯃꯌꯨꯝ ꯆꯪꯉ ꯍꯨꯔꯥꯟꯕ, ꯑꯗꯨꯒꯨꯝꯕꯅꯦꯕ ꯃꯥꯁꯦ꯫ ꯃꯥꯁꯤꯅ ꯑꯁꯨꯛꯅ ꯍꯥꯏꯗꯤ ꯇꯝꯊꯤꯅ ꯀꯩꯅꯣ ꯇꯧꯕ, ꯀ꯭ꯔꯥꯏꯝ ꯇꯧꯕ ꯅꯨꯄꯥꯁꯤꯕꯨ ꯃꯤꯗꯤꯌꯥꯒꯤ ꯑꯦꯇꯦꯟꯁꯟ ꯑꯃꯠꯇ ꯂꯩꯇꯦ꯫ ꯃꯥꯁꯦ ꯀꯃꯥꯏꯅ ꯇꯧꯔꯤꯅꯣ? ꯀꯨꯏꯅ ꯃꯥꯅ ꯆꯍꯤ 14ꯁꯦ ꯃꯥꯅ ꯀ꯭ꯔꯥꯏꯝ ꯇꯧꯏ꯫ ꯀ꯭ꯔꯥꯏꯝ ꯇꯧꯕꯁꯤꯗ ꯃꯥꯅ ꯑꯦꯛꯁꯦꯞ ꯇꯧꯕꯁꯦ ꯃꯤ ꯑꯍꯨꯝꯈꯛꯇꯤ ꯍꯥꯠꯂꯦ ꯍꯥꯏ, ꯑꯗꯣ FBIꯅ ꯍꯥꯏꯁꯦ ꯃꯤ 11 ꯐꯥꯎꯗꯤ ꯃꯥꯅ ꯍꯥꯠꯂꯤ ꯍꯥꯏꯅ ꯍꯥꯏꯔꯒ, ꯃꯥꯅ ꯀꯟꯐꯦꯁ ꯈꯔ ꯇꯧ, ꯈꯔ ꯇꯧꯗ ꯇꯧꯔꯒ ꯑꯗꯨꯃꯥꯏꯅ ꯇꯧꯈꯤꯕꯅꯤ꯫ ꯑꯗꯣ ꯃꯥꯁꯦ ꯀꯔꯝꯕ ꯅꯨꯄꯥꯅꯣ ꯍꯥꯏꯕꯁꯦ, ꯃꯣꯏꯒꯤ ꯋꯥꯔꯤꯁꯦ, ꯃꯥꯒꯤ ꯑꯉꯥꯡ ꯆꯥꯏꯜꯍꯨꯗ ꯑꯣꯏꯔꯤꯉꯩꯗꯒꯤ ꯋꯥꯔꯤꯁꯦ ꯍꯧꯔꯛꯑꯒꯦ꯫ ꯏꯖꯔꯦꯜ ꯀꯤꯁꯦ ꯖꯅꯋꯥꯔꯤꯒꯤ 7, 1978ꯇ ꯌꯨꯇꯥꯗ ꯄꯣꯛꯏ꯫ ꯃꯥꯒꯤ ꯃꯃꯥꯒꯤ ꯃꯃꯤꯡꯅ ꯍꯥꯏꯗꯤ ꯀꯤꯁ ꯀꯧꯏ, ꯃꯄꯥꯅ ꯀꯩꯅꯣ, ꯖꯣꯟ ꯖꯦꯐ꯭ꯔꯤ ꯀꯤꯁ ꯍꯥꯏꯅ ꯀꯧꯏ꯫ ꯑꯗꯨꯒ ꯃꯣꯏ ꯃꯆꯤꯟ ꯃꯅꯥꯎ 10ꯅꯤ꯫ ꯀꯤꯁꯤꯅ ꯑꯅꯤꯁꯨꯕꯅꯤ ꯍꯥꯏ, ꯃꯆꯦ ꯑꯃ ꯂꯩ ꯍꯥꯏ, ꯑꯅꯤꯁꯨꯕꯅꯤ꯫ ꯑꯗꯨꯒ ꯃꯣꯏꯁꯦ, ꯃꯥꯅ ꯅꯨꯄꯥ ꯑꯍꯟꯅꯤ, ꯍꯥꯏꯗꯤ ꯑꯅꯤ ꯁꯨꯔꯒꯁꯨ ꯃꯥꯅ ꯅꯨꯄꯥ ꯑꯍꯟ ꯑꯣꯏ꯫ ꯑꯗꯨꯒ ꯃꯣꯏꯁꯦ ꯃꯣꯔꯃꯣꯟ ꯕꯤꯂꯤꯐ ꯍꯥꯏꯅ, ꯑꯗꯨꯗ ꯌꯥꯝꯅ ꯃꯃꯥꯒ ꯃꯄꯥꯒꯁꯦ ꯌꯥꯝꯅ ꯑꯩꯈꯣꯏꯒꯤ ꯌꯥꯝꯅ ꯁ꯭ꯇ꯭ꯔꯤꯛꯂꯤ ꯔꯤꯂꯤꯖꯤꯌꯁ ꯃꯣꯔꯃꯣꯟ ꯕꯤꯂꯤꯐ ꯑꯣꯏꯕ꯫ ꯃꯣꯔꯃꯣꯟ ꯕꯤꯂꯤꯐ ꯍꯥꯏꯁꯦ ꯑꯅꯝꯕ ꯈ꯭ꯔꯤꯁꯇꯤꯌꯟꯒ ꯃꯥꯟꯅꯩ꯫ ꯑꯗꯣ ꯃꯣꯏꯒꯤ ꯕꯤꯂꯤꯐꯁꯤꯅ ꯀꯃꯥꯏꯅ ꯇꯧꯒꯦ ꯍꯥꯏꯕꯁꯤꯗ, ꯖꯤꯖꯁꯁꯤꯅ ꯁꯤꯈ꯭ꯔꯤꯁꯦ ꯑꯩꯈꯣꯏꯒꯤ ꯁꯤꯟꯗ ꯁꯤꯕꯅꯤ, ꯑꯗꯨꯅ ꯃꯤ ꯃꯦꯟꯀꯥꯏꯟ ꯈꯨꯗꯤꯡꯃꯛ ꯃꯥꯒꯤ ꯄꯥꯞꯁꯦ ꯄ꯭ꯔꯥꯏꯁꯤꯠ ꯇꯧꯔꯒꯗꯤ, ꯍꯥꯏꯗꯤ ꯑꯦꯇꯣꯟ, ꯃꯥꯒꯤ ꯁꯤꯟꯁꯦ ꯑꯦꯇꯣꯟ ꯇꯧꯔꯒꯗꯤ ꯃꯦꯟꯀꯥꯏꯟꯁꯦ ꯁꯦꯐ ꯇꯧꯕ ꯉꯝꯅꯤꯅ ꯍꯥꯏ꯫ ꯑꯗꯨꯒ ꯃꯣꯏꯒꯤ ꯁ꯭ꯀ꯭ꯔꯤꯞꯁꯤꯁꯨ ꯇꯣꯉꯥꯜꯂꯤ, ꯑꯗꯨꯒ ꯃꯣꯏꯒꯤ ꯗꯥꯏꯇꯤꯒꯨꯝꯕꯗꯨꯁꯨ ꯇꯣꯉꯥꯜꯂꯦ ꯍꯥꯏ, ꯍꯥꯏꯗꯤ ꯂꯥꯏꯒꯤ ꯃꯣꯏꯒꯤ ꯐꯤꯒꯔ ꯀꯩꯀꯩ ꯖꯤꯖꯁꯀꯤ ꯇꯧꯕꯗꯣ꯫ ꯑꯗꯨꯒ ꯃꯣꯏꯁꯤꯅ ꯄꯦꯁꯇꯣꯔꯒꯤ, ꯃꯣꯏꯅ ꯐꯥꯗꯔꯒꯨꯝꯕꯒꯤ ꯃꯍꯨꯠꯇ ꯃꯣꯏꯅ ꯄ꯭ꯔꯣꯐꯦꯠ ꯑꯣꯏꯅ ꯋꯥ ꯉꯥꯡꯕ ꯈꯣꯠꯄ, ꯑꯗꯨꯃꯥꯏꯅ ꯆꯔꯆꯇ ꯆꯠꯂꯒ ꯃꯣꯏꯅ ꯁ꯭ꯄꯤꯆ ꯄꯤꯕ ꯈꯣꯠꯄ, ꯑꯗꯨꯗ ꯃꯣꯏꯒꯤ ꯄ꯭ꯔꯣꯐꯦꯠ ꯑꯣꯏꯅ ꯂꯩ ꯍꯥꯏꯅ ꯍꯥꯏ ꯃꯣꯏꯒꯤ ꯀꯩꯅꯣꯁꯦ, ꯃꯣꯔꯃꯣꯟ ꯕꯤꯂꯤꯐꯁꯦ꯫ ꯃꯣꯏꯁꯦ ꯌꯥꯝꯅ ꯃꯄꯥꯁꯦ ꯌꯥꯝꯅ ꯁ꯭ꯇ꯭ꯔꯤꯛꯂꯤ ꯑꯩꯈꯣꯏꯒꯤ ꯕꯤꯂꯤꯐ ꯇꯧꯕꯁꯤꯗ, ꯃꯣꯏꯒꯤꯁꯤꯅ ꯃꯆꯥꯁꯤꯡꯁꯦ ꯑꯗꯨꯒꯤ ꯕꯤꯂꯤꯐꯇꯨꯗ ꯃꯣꯏꯅ ꯀꯟꯅ ꯏꯟꯁꯤꯜꯂꯒ ꯑꯗꯨꯃꯥꯏꯅ ꯆꯥꯎꯔꯛꯑꯦꯅ ꯍꯥꯏ꯫ ꯃꯣꯏꯁꯦ ꯑꯗꯨꯛꯀꯤ ꯃꯇꯤꯛ ꯔꯤꯂꯤꯖꯁ ꯀꯌꯥꯃꯨꯛ ꯑꯣꯏꯒꯦ ꯍꯥꯏꯕꯁꯤꯗ ꯑꯉꯥꯡꯁꯤꯡꯁꯦ ꯍꯣꯝ ꯁ꯭ꯀꯨꯜ ꯇꯧꯋꯦꯕ, ꯁ꯭ꯀꯨꯜꯗꯕꯨ ꯀꯥꯍꯟꯗꯦꯕ꯫ ꯍꯣꯝ ꯁ꯭ꯀꯨꯜ ꯍꯥꯏꯅ ꯃꯣꯏ ꯁꯤꯗꯩꯗ ꯃꯌꯨꯝꯗ ꯃꯣꯏꯒꯤ ꯒꯣꯔꯃꯦꯟꯅ ꯀꯩꯅꯣ ꯇꯧꯕ, ꯑꯄ꯭ꯔꯨꯐ ꯇꯧꯕ ꯃꯣꯏꯒꯤ ꯁ꯭ꯇꯗꯤ ꯀꯤꯠ ꯂꯩ, ꯑꯗꯨꯒꯨꯝꯕ ꯄꯤꯔꯒ ꯃꯌꯨꯝꯗ ꯑꯩꯈꯣꯏꯒꯤ ꯁ꯭ꯀꯨꯜ ꯀꯥꯕ ꯉꯝꯗꯕ ꯅꯠꯇ꯭ꯔꯒ ꯁ꯭ꯀꯨꯜꯒꯤ ꯁꯤꯁꯇꯦꯝꯗ ꯕꯤꯂꯤꯐ ꯇꯧꯗꯕ ꯌꯥꯝ ꯂꯩ ꯑꯃꯦꯔꯤꯀꯥꯁꯦ꯫ ꯑꯉꯛ ꯑꯉꯛꯄ ꯃꯤ ꯌꯥꯝ ꯂꯩ꯫ ꯃꯣꯏꯅ ꯁ꯭ꯀꯨꯜꯁꯦ ꯀꯥꯍꯟꯗꯕꯤꯗ ꯑꯉꯥꯡꯁꯦ ꯃꯌꯨꯝꯁꯤꯗ ꯃꯣꯏꯅ ꯍꯣꯝ ꯁ꯭ꯀꯨꯜ ꯇꯧꯔꯦ꯫ ꯍꯣꯝ ꯁ꯭ꯀꯨꯜ ꯇꯧꯔꯒ ꯃꯌꯥꯝꯒꯁꯨ ꯇꯤꯟꯅꯍꯟꯗ꯭ꯔꯦ ꯀꯌꯥ, ꯀꯩꯒꯤꯅꯣꯗ ꯃꯌꯥꯝꯁꯤꯡꯁꯦ ꯁꯤꯟ ꯇꯧꯕ ꯉꯥꯛꯇꯅꯤ, ꯑꯗꯨꯅ ꯑꯦꯇꯣꯟ ꯇꯧꯗ꯭ꯔꯗꯤ ꯃꯤꯗꯣ ꯀꯟꯕ ꯉꯝꯃꯣꯏ ꯍꯥꯏꯅ ꯍꯥꯏꯕꯒꯤ ꯃꯣꯏꯅ ꯇꯤꯟꯅꯍꯟꯗ꯭ꯔꯦ꯫ ꯑꯗꯒꯤ ꯃꯣꯏꯁꯤꯡꯁꯦ ꯂꯣꯏꯅꯃꯛ ꯆꯥꯏꯜ ꯕꯔꯊꯁꯤꯡ, ꯃꯣꯏ ꯃꯆꯥ 10ꯁꯦ ꯃꯌꯨꯝꯗ ꯂꯣꯏ ꯄꯣꯛꯑꯦꯌꯦ꯫ ꯄꯣꯛꯑꯒ ꯑꯉꯥꯡꯁꯤꯡꯁꯦ ꯃꯄꯨꯟꯁꯤꯗ ꯗꯣꯛꯇꯔ ꯍꯥꯏꯕ, ꯗꯦꯟꯇꯤꯁ ꯍꯥꯏꯕ, ꯀꯔꯤꯁꯦ ꯑꯃꯠꯇ ꯁꯨꯛꯌꯦꯡ ꯌꯦꯡꯗꯦ꯫ ꯃꯌꯨꯝꯗ ꯂꯣꯏꯅꯃꯛ ꯃꯣꯏꯒꯤ ꯍꯣꯝ ꯃꯦꯗꯤꯁꯤꯟ, ꯃꯃꯥ ꯃꯄꯥ, ꯃꯄꯥꯗꯨꯒꯤ ꯕꯤꯂꯤꯐ ꯇꯧꯕ ꯄꯣꯠ, ꯀꯔꯤ ꯍꯤꯗꯥꯛ ꯑꯣꯏꯔꯒꯁꯨ ꯑꯗꯨꯃꯥꯏꯅ ꯇꯧꯔꯒ ꯃꯣꯏꯅ ꯑꯗꯨꯃꯥꯏꯅ ꯑꯉꯥꯡꯁꯤꯡꯗꯨ ꯌꯣꯛꯑꯦꯅ ꯍꯥꯏ꯫ ꯃꯥꯁꯤꯅ ꯈꯔ ꯂꯩꯔꯒ ꯃꯣꯏ ꯃꯄꯥꯁꯤꯅ ꯃꯣꯏ ꯉꯁꯥꯏꯒꯤ ꯃꯣꯔꯃꯣꯟꯒꯤ ꯀꯩꯅꯣ ꯃꯐꯝꯁꯦ ꯊꯥꯗꯣꯛꯑꯒ ꯑꯩꯈꯣꯏꯒꯤ ꯌꯥꯝꯅ ꯆꯤꯛꯄ, ꯃꯤꯒ ꯇꯥꯗꯕ ꯔꯤꯃꯣꯠ ꯃꯐꯝ, ꯋꯥꯁꯤꯡꯇꯟꯒꯤ ꯁ꯭ꯇꯦꯠ ꯑꯃꯗ ꯍꯣꯡꯉꯒ ꯃꯥꯅ ꯑꯗꯨꯗ ꯂꯝ ꯂꯩꯔꯒ ꯂꯩ ꯍꯥꯏ꯫ ꯑꯗꯨꯒ ꯃꯣꯏꯅ ꯂꯩꯕꯁꯤꯒꯤ ꯃꯅꯨꯡꯁꯤꯗ ꯆꯍꯤ 7ꯁꯦ ꯃꯣꯏꯅ ꯀꯦꯝꯄꯤꯡꯒꯤ ꯇꯦꯟꯠꯇ ꯃꯣꯏꯁꯦ ꯂꯩꯌꯦꯌꯦ꯫ ꯂꯩꯔꯤꯁꯦ ꯄꯩꯁꯥ ꯂꯩꯇꯦ, ꯀꯩꯅꯣ ꯍꯥꯏꯗꯤ ꯂꯥꯏꯔꯔꯦ ꯍꯥꯏꯕꯒꯤ ꯅꯠꯇꯦꯀꯣ꯫ ꯃꯄꯥꯁꯤꯒꯤ ꯕꯤꯂꯤꯐꯁꯦ ꯃꯁꯥꯒꯤ ꯌꯨꯝꯗꯨꯗꯤ ꯃꯁꯥꯅ ꯁꯥꯒꯗꯕꯅꯦꯅ ꯋꯥꯟ ꯀꯦꯕꯤꯟ ꯔꯨꯝ ꯑꯃ ꯁꯥꯏꯌꯦ ꯃꯈꯨꯠꯅ ꯃꯄꯥꯁꯤꯅ꯫ ꯑꯗꯨꯗꯣ ꯁꯥꯕꯗꯣ ꯆꯍꯤ 7 ꯆꯪꯕꯒꯤ ꯃꯣꯏꯁꯦ ꯇꯦꯟꯠꯇ ꯂꯩ ꯍꯥꯏ꯫ ꯑꯗꯨꯒ ꯃꯄꯥꯁꯤꯅ ꯌꯨꯝ ꯁꯥꯔꯒ ꯂꯩꯗꯣꯏꯅꯦ꯫ ꯌꯨꯝ ꯁꯥꯔꯒ ꯂꯩꯕꯁꯤꯅ ꯃꯌꯨꯝꯁꯤꯗ ꯆꯥꯔꯤ ꯊꯛꯏ ꯀꯩꯅꯣ ꯀꯅꯥꯝꯕꯨ ꯍꯟꯅ ꯇꯨꯅ ꯌꯦꯡꯕꯤꯗꯕꯗꯒꯤ ꯏꯖꯔꯦꯜ ꯀꯤꯁꯤꯅ ꯃꯥꯅ ꯅꯨꯄꯥ ꯑꯍꯟꯅꯤꯅ ꯑꯩꯈꯣꯏꯒꯤ ꯃꯤ ꯐꯨꯅꯔ ꯄꯩꯁꯥ ꯂꯧ ꯐꯪꯕꯒꯨꯝꯕ, ꯍꯨꯔꯥꯟ ꯆꯤꯟꯊꯤ ꯇꯧꯕ ꯈꯣꯠꯄꯁꯦ, ꯑꯗꯒꯤ ꯃꯥꯁꯦ ꯍꯧꯔꯛꯑꯦ ꯍꯥꯏꯌꯦ꯫ ꯃꯥꯅ ꯆꯍꯤ 10 ꯁꯨꯕꯗꯒꯤ ꯃꯥꯁꯦ ꯍꯨꯔꯥꯟꯕ ꯆꯪꯕ, ꯑꯗꯒꯤꯗꯤ ꯃꯤꯒꯤ ꯀꯩꯅꯣꯗꯒꯤ ꯄꯩꯁꯥ ꯂꯧꯊꯣꯛꯄ, ꯑꯗꯒꯤ ꯀꯩꯅꯣ ꯃꯩ ꯊꯥꯗꯣꯛꯑꯝꯕ, ꯃꯤ ꯄ꯭ꯔꯣꯄꯔꯇꯤꯒꯨꯝꯕ ꯃꯥꯁꯦ ꯍꯧꯔꯛꯑꯦ ꯍꯥꯏ꯫ ꯑꯗꯨꯃꯥꯏꯅ ꯍꯧꯔꯒ ꯃꯥꯅ ꯄꯩꯁꯥ ꯇꯥꯜꯂꯒ ꯃꯥꯅ ꯂꯤꯇꯔꯦꯂꯤ ꯃꯥꯅ ꯐꯥꯗꯔ ꯑꯣꯐ the house ꯑꯣꯏꯔꯒ ꯂꯩ ꯍꯥꯏꯌꯦ꯫ ꯃꯄꯥꯗꯨꯅ ꯀꯔꯤꯅꯣ ꯈꯪꯗꯦ, ꯃꯥꯒꯤ ꯕꯤꯂꯤꯐꯁꯤꯅ ꯀꯩꯅꯣ, ꯌꯨꯝ ꯁꯥꯗ꯭ꯔꯒꯅ ꯃꯣꯏꯒꯤ ꯐꯣꯔꯦꯁ ꯃꯅꯨꯡꯗ ꯆꯪꯉꯒ ꯂꯥꯏ ꯈꯣꯏꯔꯝꯃꯤꯅꯦꯅ ꯑꯗꯨꯝ ꯂꯥꯏ ꯈꯣꯏꯔꯝꯃꯒ ꯂꯩꯕ ꯈꯣꯠꯄ, ꯍꯥꯏꯗꯤ ꯃꯌꯨꯝꯁꯤꯗ ꯍꯟꯅ ꯌꯦꯡꯕꯤꯗ꯭ꯔꯦꯕ ꯃꯄꯥꯁꯤꯅꯁꯨ꯫ ꯑꯗꯨꯒ ꯃꯥꯁꯦ ꯑꯗꯨꯃꯥꯏꯅ ꯑꯗꯨꯝ ꯂꯩꯔꯛꯑꯦ꯫ ꯑꯗꯨꯗꯨꯒ ꯃꯣꯏꯒꯤ ꯃꯃꯥ ꯃꯄꯥꯁꯤꯒꯤ ꯕꯤꯂꯤꯐꯁꯦ ꯀꯃꯥꯏꯅ ꯇꯧꯒꯦ ꯁꯤꯗ, TV ꯌꯦꯡꯕ ꯌꯥꯗꯦ꯫ ꯃꯣꯏ ꯃꯌꯨꯝꯁꯦ ꯁꯥꯔ ꯃꯇꯨꯡꯁꯤꯗ, ꯃꯣꯏ ꯃꯌꯨꯝꯁꯤꯗ TV ꯌꯦꯡꯕꯁꯨ ꯌꯥꯗꯦ, ꯑꯗꯨꯒ ꯃ꯭ꯌꯨꯖꯤꯀꯦꯜꯒꯤ ꯏꯟꯁꯇ꯭ꯔꯨꯃꯦꯟ ꯑꯃꯠꯇꯁꯨ ꯁꯤꯖꯤꯟꯅꯕ ꯌꯥꯗꯦ꯫ ꯀꯩꯒꯤꯅꯣꯗ ꯃ꯭ꯌꯨꯖꯤꯛꯁꯦ ꯑꯦꯒꯦꯟꯁ ꯗ ꯒꯣꯗꯅꯦꯅ ꯑꯃꯠꯇ ꯁꯤꯖꯤꯟꯅꯗꯦ ꯍꯥꯏ꯫ ꯑꯗꯣ ꯃꯣꯏꯗꯤ ꯍꯨꯔꯥꯟ ꯍꯨꯔꯥꯟ ꯆꯦꯜꯂꯒ ꯃꯣꯏꯒꯤ ꯃꯃꯥꯟꯅꯕ ꯃꯃꯥꯟꯅꯕꯤꯁꯤꯡꯒ ꯌꯦꯡꯉꯦ ꯍꯥꯏ꯫ ꯑꯗꯨꯒ ꯃꯣꯏ ꯃꯌꯨꯝꯁꯦ ꯃꯥꯅ ꯆꯍꯤ 7 ꯆꯪꯅ ꯁꯥꯔꯤꯕ ꯃꯌꯨꯝꯁꯤꯗ ꯏꯂꯦꯛꯇ꯭ꯔꯤꯁꯤꯇꯤ ꯂꯩꯇꯦ, ꯐꯪꯗꯦ, ꯑꯗꯨꯒ ꯔꯟꯅꯤꯡ ꯋꯥꯇꯔꯁꯨ ꯐꯪꯗꯦ ꯍꯥꯏ ꯃꯌꯨꯝꯁꯦ꯫ ꯑꯗꯨꯒ ꯃꯣꯏꯒꯤ ꯃꯆꯥ 10ꯗꯨꯅꯦ ꯃꯃꯥ ꯃꯄꯥꯗꯨꯅꯦ ꯍꯧꯖꯤꯛꯀꯤ ꯃꯥꯅ ꯁꯥꯕ ꯀꯦꯕꯤꯟꯗꯨꯗ ꯄꯨꯂꯞ ꯂꯩ ꯍꯥꯏ꯫ ꯑꯗꯩ ꯃꯄꯥꯁꯤꯅ ꯑꯗꯨꯃꯥꯏꯅ ꯃꯣꯏ ꯌꯥꯝꯅ, ꯍꯥꯏꯗꯤ ꯃꯌꯥꯝꯗꯒꯤ, ꯁꯣꯁꯥꯏꯇꯤꯗꯒꯤ ꯌꯥꯝꯅ ꯑꯩꯈꯣꯏꯒꯤ ꯑꯥꯏꯁꯣꯂꯦꯠ ꯇꯧꯔꯒ ꯂꯩꯈ꯭ꯔꯦ ꯃꯣꯏꯁꯦ꯫ ꯂꯩꯕꯗꯨꯅ ꯏꯖꯔꯦꯜꯀꯤꯁꯦ ꯉꯥꯎꯁꯤꯟꯅꯕꯁꯨ ꯑꯗꯨꯝ ꯍꯧꯔꯛꯑꯕ ꯖꯥꯠꯅꯤꯗꯅ꯫ ꯃꯥꯗꯤ ꯉꯁꯥꯏ ꯆꯍꯤ 10ꯗꯒꯤ ꯍꯨꯔꯥꯟ ꯆꯤꯟꯊꯤ ꯍꯧꯔꯦꯗꯅ꯫ ꯑꯗꯨꯒ ꯃꯥꯅ ꯆꯍꯤ, ꯀꯩꯅꯣ, 14 ꯁꯨꯕꯁꯤꯗꯒꯤ ꯃꯥꯅ ꯍꯥꯏꯁꯦ, ꯌꯨꯝꯒꯤ ꯍꯨꯏ ꯍꯧꯗꯣꯡ, ꯃꯤꯒꯤ ꯃꯌꯨꯝꯒꯤ ꯍꯨꯏ ꯍꯧꯗꯣꯡꯒꯨꯝꯕꯁꯦ ꯃꯥꯅ ꯇꯣꯔꯆꯔ ꯇꯧꯕ, ꯑꯗꯒꯤꯗꯤ ꯍꯥꯠꯄ, ꯑꯗꯨꯒꯨꯝꯕ ꯃꯥꯁꯦ ꯍꯧꯔꯛꯑꯕ ꯖꯥꯠꯅꯤ꯫ ꯍꯧꯔꯒ ꯃꯥꯅ ꯍꯦꯛꯇ ꯑꯩꯈꯣꯏ ꯐꯣꯡꯅ ꯃꯥꯒꯤ ꯑꯗꯥꯏꯒꯤ ꯅꯦꯕꯔ ꯃꯃꯥꯟꯅꯕ, ꯃꯥꯒꯤ ꯄꯤꯌꯔ ꯁꯨꯝ ꯍꯥꯏꯇꯥꯔꯦꯅꯦꯀꯣ, ꯑꯗꯨꯗ ꯑꯁ ꯑꯗꯨ ꯍꯥꯠꯂꯤ ꯈꯣꯠꯂꯤ, ꯃꯥꯗꯤ ꯍꯨꯔꯥꯟ ꯆꯤꯟꯊꯤ ꯇꯧꯏ ꯈꯣꯠꯂꯤ, ꯃꯤ ꯐꯨꯅꯕ ꯈꯣꯠꯄ ꯇꯧꯕꯗꯒꯤ ꯃꯥꯁꯦ ꯀꯅꯥꯃꯨꯛꯅ ꯇꯤꯟꯅꯕꯤꯗ꯭ꯔꯦꯕ, ꯃꯥꯏ ꯃꯅꯥꯛ ꯆꯪꯕꯕꯨ ꯀꯤꯗꯅ ꯀꯅꯥꯃꯨꯛ ꯃꯥꯁꯦ ꯇꯤꯟꯅꯕꯤꯗ꯭ꯔꯦ ꯃꯥꯁꯦ꯫ ꯍꯥꯏꯗꯤ ꯑꯗꯨꯛꯀꯤ ꯃꯇꯤꯛ ꯍꯧꯖꯤꯛꯀꯤ ꯅꯨꯄꯥꯁꯤꯅ ꯃꯤ ꯇꯤꯟꯅꯗꯕꯅꯤ, ꯍꯥꯏꯗꯤ ꯁꯣꯁꯥꯏꯇꯤꯗꯣ ꯌꯥꯎꯗ꯭ꯔꯕꯅꯤꯅ ꯃꯥꯁꯨ ꯕꯤꯍꯦꯚ ꯇꯧꯕꯗꯣ ꯍꯩꯇ꯭ꯔꯤꯔꯥ ꯀꯔꯤꯅꯣ, ꯑꯗ ꯃꯤꯁꯤꯅ ꯃꯥꯁꯤ ꯀꯤꯖꯔꯦꯕ ꯃꯥꯒ ꯇꯤꯟꯅꯕꯁꯦ꯫ ꯑꯗꯨꯒ ꯆꯍꯤ 14 ꯁꯨꯕꯗꯒꯤ ꯃꯥꯅ ꯉꯁꯥꯏ ꯀꯩꯅꯣꯁꯤꯗ ꯃꯥꯅ ꯍꯥꯏꯖꯩꯌꯦ, ꯃꯥꯁꯦ ꯐꯣꯔꯦꯁꯁꯤꯗ ꯆꯪꯉꯒ ꯇꯨꯃꯤꯟꯅ ꯑꯩꯈꯣꯏꯒꯤ ꯃꯈꯣꯟ ꯊꯣꯛꯇꯅ ꯍꯥꯏꯗꯤ ꯂꯩꯕꯁꯦ ꯃꯥꯁꯦ ꯍꯩꯔꯦꯌꯦ꯫ ꯑꯗꯨꯗꯒꯤ ꯈꯪꯕ꯭ꯔꯥ, ꯍꯥꯏꯗꯤ ꯃꯤ ꯂꯥꯛꯑꯒꯁꯨ ꯃꯤꯅ ꯃꯥꯁꯦ ꯂꯩ ꯈꯪꯗꯕ ꯑꯗꯨꯃꯥꯏꯅ ꯍꯩꯔꯦ ꯃꯥꯁꯦ꯫ ꯑꯗꯨꯒ ꯃꯥꯒꯤ ꯀ꯭ꯔꯥꯏꯝ ꯑꯍꯥꯟꯕꯁꯦ ꯃꯥꯅ ꯍꯥꯏꯕꯗꯣ, ꯃꯥꯅ ꯀ꯭ꯔꯥꯏꯝ, ꯃꯥꯒꯤ ꯃꯄꯨꯟꯁꯤꯗ ꯀ꯭ꯔꯥꯏꯝ ꯑꯍꯥꯟꯕꯁꯦ ꯃꯥꯅ ꯆꯍꯤ 16 ꯁꯨꯕꯗ ꯐꯣꯔꯦꯁꯇ ꯅꯨꯄꯤ ꯃꯆꯥ ꯑꯃ ꯍꯥꯏꯀꯤꯡ ꯇꯧꯕ ꯂꯥꯛꯄꯗ ꯃꯥꯅ ꯅꯨꯄꯤꯗꯣ ꯐꯥꯔꯒ ꯔꯦꯞ ꯇꯧꯋꯦ ꯍꯥꯏ꯫ ꯑꯗꯨꯅ ꯃꯥꯒꯤ ꯀ꯭ꯔꯥꯏꯝ ꯑꯍꯥꯟꯕꯅꯦ ꯍꯥꯏ ꯃꯥꯁꯦ, ꯃꯥꯒꯤ ꯀ꯭ꯔꯥꯏꯝꯁꯦ꯫ ꯑꯗꯨꯒ ꯃꯥꯁꯦ ꯑꯗꯒꯤꯗꯤ ꯇꯤꯅꯦꯖꯔ ꯑꯣꯏꯔꯛꯄꯗꯒꯤꯗꯤ ꯃꯃꯥ ꯃꯄꯥꯒꯤ ꯕꯤꯂꯤꯐꯇꯨꯒ ꯃꯣꯏ ꯑꯅꯤꯁꯦ ꯀꯣꯟꯐ꯭ꯂꯤꯛ ꯂꯥꯛꯄ ꯍꯧꯔꯦ꯫ ꯍꯧꯕꯗꯒꯤ ꯃꯥꯅ ꯃꯃꯥꯒ ꯃꯄꯥꯒꯗ "ꯑꯩꯒꯤ ꯃꯣꯔꯃꯟ ꯕꯤꯂꯤꯐꯁꯦ ꯑꯩ ꯊꯥꯖꯗꯦ, ꯑꯩ ꯂꯥꯏ ꯂꯩ ꯍꯥꯏꯁꯦ ꯊꯥꯖꯗꯦ, ꯑꯩ ꯑꯦꯊꯤꯁꯅꯤ, ꯑꯩ ꯂꯥꯏ ꯑꯝꯇ ꯊꯥꯖꯗꯦꯅ" ꯃꯥꯅ ꯃꯃꯥ ꯃꯄꯥꯗ ꯍꯥꯏꯕꯗꯒꯤ ꯃꯃꯥꯒ ꯃꯄꯥꯒꯁꯤꯅ ꯃꯥꯁꯦ ꯃꯌꯨꯝꯗꯒꯤ ꯇꯥꯟꯊꯣꯛꯑꯦ꯫ ꯇꯥꯟꯊꯣꯛꯑꯒ ꯃꯔꯤ ꯂꯣꯏꯅꯃꯛ ꯀꯛꯅꯔꯦ, ꯍꯥꯏꯗꯤ ꯁꯤꯗ꯭ꯔꯤꯐꯥꯎ ꯆꯪꯅꯔꯔꯣꯏꯁꯦ ꯍꯥꯏꯕ ꯍꯥꯏꯔꯦ ꯀꯩꯅꯣꯁꯤꯗ꯫ ꯍꯥꯏꯗꯤ ꯃꯥꯅ ꯅꯪꯅ ꯑꯩꯅ ꯁꯨꯛ ꯌꯥꯝꯅ ꯂꯥꯏ ꯈꯨꯔꯝꯕ ꯅꯤꯡꯗꯅ ꯂꯥꯏ ꯈꯨꯔꯝꯕ ꯂꯩꯔꯒ ꯅꯪꯅ ꯑꯗꯨꯃꯥꯏꯅ ꯍꯥꯏꯕ ꯈꯣꯠꯄꯅ ꯇꯧꯔꯒ ꯃꯥꯁꯦ ꯃꯌꯨꯝꯗꯒꯤ ꯀꯥꯎꯊꯣꯛꯈ꯭ꯔꯦ꯫ ꯑꯗꯨꯗꯨꯒ ꯆꯪꯍꯟꯗ꯭ꯔꯦ꯫ ꯑꯗꯨꯒ ꯃꯣꯏ ꯂꯣꯏꯅꯃꯛ ꯇꯥꯏꯁ ꯂꯣꯏꯅꯃꯛ ꯍꯥꯏꯗꯤ ꯃꯥꯏ ꯃꯔꯤ ꯂꯣꯏꯅꯃꯛ ꯀꯛꯈ꯭ꯔꯦ ꯃꯥꯅ꯫ ꯑꯗꯒꯤ ꯃꯥꯁꯦ ꯑꯩꯈꯣꯏꯒꯤ ꯁꯦꯇꯥꯅꯤꯖꯝ, ꯑꯩꯈꯣꯏꯒꯤ ꯚꯨꯠ ꯄ꯭ꯔꯦꯠ ꯈꯣꯏꯔꯝꯕꯁꯤꯗ ꯃꯥꯁꯦ ꯀꯩꯅꯣ ꯌꯥꯝꯅ ꯑꯣꯕꯁꯦꯁ ꯑꯣꯏꯕ ꯍꯧꯔꯛꯑꯦꯕ꯫ ꯑꯣꯕꯁꯦꯁ ꯑꯣꯏꯔꯒ ꯃꯥꯁꯦ ꯑꯩꯈꯣꯏ ꯔꯤꯆꯨꯋꯦꯜ ꯇꯧꯔꯒ ꯍ꯭ꯌꯨꯃꯦꯟ ꯕꯤꯡ ꯁꯦꯀ꯭ꯔꯤꯐꯥꯏꯁ ꯇꯧꯕ, ꯍꯥꯠꯄ, ꯑꯗꯨꯒꯨꯝꯕꯁꯦ ꯃꯥꯁꯦ ꯑꯦꯛꯁꯄꯦꯔꯤꯃꯦꯟ ꯌꯥꯝ ꯇꯧꯅꯤꯡꯉꯛꯄ ꯍꯧꯔꯛꯑꯕ ꯖꯥꯠꯅꯤꯗꯅ꯫ ꯑꯗꯨꯗꯨꯅ ꯃꯥꯁꯤꯅ ꯍꯥꯏꯕꯁꯦ, ꯃꯥꯁꯦ ꯕꯤꯇ꯭ꯋꯤꯟ 1996ꯀ 1997ꯒꯁꯤꯗ ꯃꯥꯅ ꯃꯥꯒꯤ ꯑꯍꯥꯟꯕ ꯃꯥꯅ ꯃꯤ ꯍꯥꯠꯄꯁꯦ ꯑꯉꯥꯡ ꯆꯍꯤ 12 ꯁꯨꯕꯤ ꯑꯉꯥꯡ ꯖꯨꯂꯤ ꯍꯦꯔꯤꯁ ꯍꯥꯏꯌꯦ꯫ ꯖꯨꯂꯤ ꯍꯦꯔꯤꯁꯁꯦ ꯃꯥꯅ ꯑꯗꯨꯗꯣ ꯑꯍꯥꯟꯕ ꯃꯥꯅ ꯍꯥꯠꯄꯅꯦ ꯍꯥꯏꯌꯦ ꯑꯉꯥꯡꯁꯦ꯫ ꯑꯗꯨ ꯑꯉꯥꯡ ꯑꯁꯤ ꯀꯅꯥꯅꯣ ꯍꯥꯏꯕꯗ ꯁ꯭ꯄꯦꯁꯦꯜ ꯑꯣꯂꯦꯝꯄꯤꯛꯁ ꯃꯦꯗꯂꯤꯁ ꯈꯤꯡꯗ ꯐꯪꯕ ꯑꯉꯥꯡꯅꯤ꯫ ꯑꯗꯨ ꯑꯉꯥꯡꯗꯨꯒꯤ ꯁꯤꯕꯒꯤ ꯍꯛꯆꯥꯡꯗꯣ ꯆꯍꯤ ꯑꯃ ꯂꯩꯔꯒ ꯐꯪꯈꯤ꯫ ꯑꯅꯤꯁꯨꯕꯗ ꯀꯦꯁꯤ ꯑꯅ ꯑꯉꯥꯡ ꯑꯃꯃꯨꯛ ꯃꯥꯅ ꯑꯃꯨꯛ ꯍꯥꯠꯂꯦ ꯍꯥꯏ꯫ ꯑꯉꯥꯡꯁꯦ ꯑꯩꯈꯣꯏꯒꯤ ꯃꯃꯥꯁꯦ ꯇ꯭ꯔꯦꯂꯔꯗ ꯂꯩꯕ, ꯃꯣꯏ ꯃꯌꯨꯝ ꯂꯩꯇꯕꯁꯤꯡꯁꯦ ꯇ꯭ꯔꯦꯂꯔꯗ ꯂꯩ꯫ ꯇ꯭ꯔꯦꯂꯔꯗꯣ ꯃꯩ ꯆꯥꯛꯑꯒ ꯂꯩꯔꯝꯃꯒ ꯃꯃꯥꯒꯤ ꯕꯣꯗꯤꯗꯣ ꯌꯥꯎꯔꯝꯃꯒ ꯃꯆꯥꯅꯨꯄꯤꯗꯣ ꯊꯤꯕ ꯐꯪꯗꯦ꯫ ꯃꯆꯥꯅꯨꯄꯤꯗꯣ ꯃꯣꯏ ꯊꯤꯕ ꯐꯪꯅꯕ ꯌꯥꯝ ꯀꯟꯅ ꯍꯣꯠꯅꯈꯤ, ꯑꯗꯨꯕꯨ ꯆꯍꯤ ꯈꯔ ꯂꯩꯔꯀꯥꯟꯗ ꯃꯥꯒꯤ ꯕꯤꯠꯁ ꯑꯦꯟ ꯕꯤꯠꯁ ꯑꯣꯐ ꯃꯥꯒꯤ ꯃꯆꯦꯠ ꯃꯆꯦꯠ, ꯕꯣꯗꯤ ꯄꯥꯔꯠ ꯃꯆꯦꯠ ꯃꯆꯦꯠ ꯆꯍꯤ ꯈꯔ ꯂꯩꯔꯒ ꯐꯪꯈꯤ꯫ ꯑꯗꯣ ꯑꯁꯤꯒꯤ ꯀꯦꯁꯁꯤꯗ ꯄꯨꯂꯤꯁꯅ ꯀꯅꯥꯅꯣ ꯍꯥꯏꯕꯁꯤ ꯃꯣꯏ ꯐꯥꯕ ꯉꯝꯈꯤꯗꯦꯕ꯫ ꯑꯗꯨ ꯀꯅꯥꯅꯣ, ꯀꯩꯅꯣ, ꯏꯖꯔꯦꯜ ꯀꯤꯁꯤꯅꯦ ꯍꯥꯏꯕꯁꯤ ꯃꯣꯏꯅ ꯄꯤꯟ ꯄꯣꯏꯟ ꯇꯧꯕꯁꯨ ꯉꯝꯗꯕ, ꯑꯗꯨꯒ ꯐꯥꯕ ꯉꯝꯗꯗꯅ ꯁꯤꯒꯤꯗꯤ ꯑꯦꯔꯦꯁ ꯇꯧꯈꯤꯗꯦꯅ ꯍꯥꯏ꯫ ꯑꯗꯣ ꯃꯥꯅ ꯆꯍꯤ 20 ꯁꯨꯕꯗꯒꯤ ꯃꯥꯁꯦ ꯑꯥꯔꯃꯤ ꯌꯥꯎꯕ ꯃꯥꯁꯦ ꯆꯪꯕꯖꯥꯠꯅꯤ꯫ ꯑꯥꯔꯃꯤ ꯌꯥꯎꯕ ꯆꯪꯕꯁꯤꯗ ꯃꯥꯁꯦ ꯑꯥꯔꯃꯤꯁꯨ ꯈꯜꯂꯦ꯫ ꯑꯥꯔꯃꯤꯁꯦ ꯈꯜꯂꯤꯁꯦ ꯀꯃꯥꯏꯅ ꯈꯜꯂꯤꯅꯣꯗ ꯃꯌꯥꯝꯁꯦ ꯉꯛꯑꯦ꯫ ꯀꯩꯒꯤꯅꯣꯗ ꯃꯥꯁꯦ ꯕꯔꯊ ꯁꯥꯔꯇꯤꯐꯤꯀꯦꯠ ꯂꯩꯇꯦ, ꯃꯥꯒꯤ ꯁꯣꯁꯤꯌꯦꯜ ꯁꯦꯀ꯭ꯌꯨꯔꯤꯇꯤ ꯂꯩꯇꯦ, ꯑꯗꯒꯤꯗꯤ ꯃꯥꯒꯤ ꯕꯦꯛꯒ꯭ꯔꯥꯎꯟ ꯆꯦꯛ ꯇꯧꯕꯗ ꯃꯥꯗꯤ ꯉꯁꯥꯏꯒꯤ ꯃꯣꯔꯃꯣꯟꯅ ꯃꯣꯏꯒꯤ ꯀꯔꯤꯝꯐꯥꯎ ꯂꯩꯔꯝꯗ꯭ꯔꯕ, ꯃꯥꯒꯤ ꯔꯦꯀꯣꯔꯠ ꯑꯝꯇ ꯂꯩꯇ꯭ꯔꯒꯁꯨ ꯃꯉꯣꯟꯗ ꯈꯪꯗꯦ ꯀꯩꯅꯣꯝꯃ ꯑꯥꯔꯃꯤꯅ ꯎꯔꯝꯃꯅꯤ, ꯃꯥꯁꯦ ꯑꯥꯔꯃꯤꯗ ꯑꯦꯛꯁꯦꯞ ꯇꯧꯔꯒ ꯃꯥꯁꯦ ꯁ꯭ꯄꯦꯁꯦꯜ ꯑꯣꯄꯔꯦꯁꯟꯗ ꯃꯥꯁꯦ ꯒ꯭ꯔꯨꯝ ꯇꯧꯋꯦꯌꯦ꯫ ꯃꯥꯁꯦ ꯑꯩꯈꯣꯏꯒꯤ ꯁꯨꯄꯔ ꯁꯣꯜꯖꯔꯒꯤ ꯇꯥꯏꯞꯇ ꯒ꯭ꯔꯨꯝ ꯇꯧꯔꯒ ꯌꯥꯝꯅ ꯑꯩꯈꯣꯏꯒꯤ ꯃꯤꯍꯥꯠ ꯇꯨꯝꯍꯥꯠ ꯇꯧꯕ, ꯑꯩꯈꯣꯏꯒꯤ ꯁ꯭ꯄꯦꯁꯦꯜ ꯑꯣꯞꯁ ꯀꯥꯏꯅ ꯑꯗꯨꯒꯨꯝꯕꯒꯤꯗ ꯇꯧꯔꯒ ꯃꯥꯁꯦ ꯑꯗꯨꯗ ꯌꯥꯝꯅ ꯐꯕ ꯑꯉꯥꯡ, ꯍꯥꯏꯗꯤ ꯌꯥꯝ ꯐꯕ ꯅꯨꯄꯥ ꯑꯣꯜꯂꯛꯄꯖꯥꯠꯅꯤ꯫ ꯑꯗꯨꯗꯨꯅ ꯃꯥꯒꯤ ꯄꯤꯌꯔ, ꯃꯥꯒꯤ ꯀꯂꯤꯛꯁꯤꯡꯁꯤꯅ ꯃꯥꯁꯦ ꯀꯤ ꯍꯥꯏꯌꯦꯕ꯫ ꯀꯩꯒꯤꯅꯣ ꯍꯥꯏꯔꯒ ꯈꯤꯇꯪ ꯇꯧꯔ ꯈꯠꯅꯍꯧꯕ ꯈꯣꯠꯄ ꯈꯪꯗꯦ, ꯃꯥꯒꯤ ꯐ꯭ꯔꯁꯇ꯭ꯔꯦꯁꯟ ꯃꯅꯨꯡꯗꯒꯤ ꯃꯤ ꯍꯥꯠꯅꯤꯡꯕꯒꯤ ꯀꯩꯅꯣꯗꯣ ꯃꯥꯅ ꯑꯥꯔꯃꯤꯗꯨꯗ ꯂꯣꯏꯅꯃꯛ ꯆꯦꯅꯦꯜ ꯇꯧꯔꯒ ꯑꯥꯔꯃꯤꯁꯦ ꯃꯥꯅ ꯐꯖꯅ ꯄꯔꯐꯣꯔꯝ ꯇꯧꯕꯖꯥꯠꯅꯤꯗꯅ꯫ ꯑꯗꯨꯅ ꯃꯣꯏꯒꯤ ꯑꯥꯔꯃꯤꯒꯤ ꯃꯣꯏꯒꯤ ꯀꯦꯞꯇꯦꯟ, ꯃꯦꯖꯔ, ꯁꯔꯖꯟꯁꯤꯡꯗꯁꯨ ꯌꯥꯝꯅ ꯃꯥꯁꯦ ꯌꯥꯝꯅ ꯂꯨꯅ ꯇꯧꯕ, ꯌꯥꯝꯅ ꯑꯩꯈꯣꯏꯒꯤ ꯍꯥꯏ ꯔꯤꯒꯥꯔꯗ ꯇꯧꯔꯒ ꯊꯝꯕꯤꯅ ꯍꯥꯏ꯫ ꯃꯥꯁꯦ ꯆꯍꯤ 3 ꯂꯩꯔꯒ DUI ꯍꯥꯏꯅ, ꯗ꯭ꯔꯥꯏꯚꯤꯡ ꯑꯟꯗꯔ ꯗ ꯏꯟꯐ꯭ꯂꯨꯌꯦꯟꯁ ꯍꯥꯏꯅ ꯌꯨ ꯉꯥꯎꯔꯒ ꯒꯥꯔꯤ ꯊꯧꯕ ꯐꯥꯕꯗꯒꯤ ꯃꯥꯁꯦ ꯑꯥꯔꯃꯤꯗꯒꯤ ꯇꯣꯛꯇꯣꯏꯅꯤ꯫ ꯑꯗꯣ ꯑꯅꯝꯕ ꯑꯁꯨꯃꯥꯏꯅ ꯑꯃꯦꯔꯤꯀꯥꯗ DUIꯗ ꯐꯥꯕꯁꯦ ꯌꯥꯝꯅ ꯆꯥꯎꯕ ꯀ꯭ꯔꯥꯏꯝꯅꯦ꯫ It's a very big crime. ꯑꯗꯨꯕꯨ ꯃꯥꯗꯤ ꯃꯥꯒꯤ ꯀꯩ ꯄꯔꯐꯣꯔꯃꯦꯟꯁ ꯀꯌꯥꯝ ꯐꯖꯔꯨꯕꯅꯣ ꯈꯪꯗꯦ, ꯃꯥꯗꯤ ꯑꯣꯅꯔꯦꯕꯂꯤ ꯗꯤꯁꯆꯥꯔꯖ ꯇꯧꯈꯤ, ꯑꯗꯨꯁꯨ ꯑꯥꯔꯃꯤꯒꯤ ꯑꯆꯤꯞꯃꯦꯟ ꯃꯦꯗꯜ ꯐꯪꯉꯒ꯫ ꯅꯠꯇ꯭ꯔꯗꯤ ꯅꯣꯔꯃꯦꯂꯤ ꯃꯣꯏ ꯃꯌꯥꯝꯅ ꯑꯁꯨꯃꯥꯏꯅ ꯃꯣꯏꯒꯤ ꯀꯩꯅꯣ ꯇꯧꯕ, ꯀ꯭ꯔꯥꯏꯝ ꯇꯧꯕ ꯈꯣꯠꯄ, ꯑꯗꯨꯒꯨꯝꯕ ꯐꯥꯕ ꯈꯣꯠꯄ, ꯑꯦꯔꯦꯁ ꯇꯧꯕꯁꯦ ꯗꯤꯁꯑꯣꯅꯔꯦꯕꯂꯤ ꯗꯤꯁꯆꯥꯔꯖ ꯍꯥꯏꯅ ꯍꯥꯏꯕꯅꯤ ꯃꯣꯏ ꯑꯥꯔꯃꯤꯒꯤ꯫ ꯕꯠ ꯏꯖꯔꯦꯜꯒꯤꯁꯤꯗꯤ ꯃꯦꯗꯜꯒ ꯐꯪꯉꯒ ꯑꯣꯅꯔꯦꯕꯂꯤ ꯃꯥꯁꯦ ꯗꯤꯁꯆꯥꯔꯖ ꯇꯧꯔꯒ ꯂꯩꯈ꯭ꯔꯦ꯫ ꯂꯩꯔꯒ ꯃꯥꯅ ꯍꯥꯏꯕꯁꯦ, ꯃꯥꯒꯤ ꯉꯁꯥꯏꯒꯤ ꯑꯥꯔꯃꯤꯗꯒꯤ ꯊꯣꯛꯂꯛꯑꯒ ꯃꯥꯁꯦ ꯊꯕꯛ ꯑꯝꯇ ꯍꯥꯏꯗꯤ ꯇꯧꯕ, ꯀꯩꯝꯕꯣꯛ ꯇꯧꯗꯕꯗꯒꯤ ꯃꯥꯒꯤ ꯉꯁꯥꯏꯒꯤ ꯃꯤ ꯍꯥꯠꯅꯤꯡꯕꯒꯤ ꯀꯩꯅꯣꯁꯦ, ꯃꯅꯨꯡꯗꯒꯤ ꯃꯥꯒꯤ ꯀꯔꯤ ꯍꯥꯏꯇꯥꯔꯦ, ꯃꯤ ꯍꯥꯠꯅꯤꯡꯕꯒꯤ ꯑꯔꯖ ꯍꯥꯏꯇꯥꯔꯦꯅꯦꯀꯣ, ꯑꯗꯨꯗꯣ ꯍꯧꯔꯛꯑꯦ꯫ ꯃꯥꯁꯦ ꯍꯧꯔꯒ ꯃꯥꯁꯦ ꯈꯥꯡꯕ ꯌꯥꯕ ꯈꯥꯡꯉꯝꯃꯦꯌꯦ꯫ ꯃꯥꯁꯦ ꯈꯔ ꯂꯩꯔꯒ ꯆꯍꯤ 3 ꯃꯇꯨꯡꯗꯒꯤ ꯃꯣꯏꯅ ꯃꯥꯅ ꯂꯩꯔꯨꯕ ꯃꯅꯨꯡꯗꯨꯗꯗꯤ ꯃꯥꯁꯦ ꯃꯤ ꯑꯝꯇ ꯍꯥꯠꯇꯦ ꯍꯥꯏ꯫ ꯀꯩꯒꯤꯅꯣꯗ ꯃꯥꯒꯤ ꯑꯔꯖꯇꯣ ꯃꯥꯅ ꯑꯥꯔꯃꯤ ꯑꯣꯏꯕꯗꯨꯗ ꯃꯦꯕꯤ ꯃꯥꯅ ꯑꯗ ꯆꯦꯅꯦꯜ ꯇꯧꯔ ꯂꯩꯈ꯭ꯔꯦ꯫ ꯑꯗꯣ ꯍꯧꯖꯤꯛꯇꯤ ꯀꯩꯝ ꯇꯧꯅꯤꯡꯉꯥꯏ ꯂꯩꯇ꯭ꯔꯕꯅꯤꯅ ꯃꯅꯨꯡꯗꯒꯤ ꯃꯥꯁꯦ ꯐꯨꯡꯒꯠꯂꯛꯑꯒ ꯉꯁꯥꯏ ꯃꯤ ꯍꯥꯠꯅꯤꯡꯕꯒꯤ ꯀꯩꯅꯣꯁꯦ, ꯑꯔꯖꯁꯦ ꯍꯧꯔꯛꯑꯕꯖꯥꯠꯅꯤ꯫ ꯃꯥꯁꯦ ꯍꯧꯔꯛꯑꯒ ꯃꯥꯅ ꯀꯃꯥꯏꯅ ꯇꯧꯒꯦ ꯍꯥꯏꯕꯁꯤꯗ, ꯀꯤꯜ ꯀꯤꯠꯁ ꯍꯥꯏꯅ ꯃꯥꯅ ꯁ꯭ꯇꯦꯠ ꯈꯨꯗꯤꯡꯒꯤ ꯆꯠꯂ ꯆꯠꯂꯒ ꯂꯣꯠꯂꯒ ꯊꯝꯃꯤ ꯃꯐꯝꯁꯤꯡ, ꯑꯅꯝꯕ ꯑꯩꯈꯣꯏ ꯐꯣꯔꯦꯁꯀꯨꯝꯕ, ꯑꯩꯈꯣꯏꯒꯤ ꯀꯦꯝꯞ ꯒ꯭ꯔꯥꯎꯟꯒꯨꯝꯕ ꯂꯩꯕ ꯃꯐꯝꯁꯤꯡꯁꯤꯗ꯫ ꯃꯥꯁꯦ ꯀꯤꯜ ꯀꯤꯠꯁꯤꯗ ꯀꯩꯀꯩ ꯌꯥꯎꯏ ꯍꯥꯏꯗ, ꯅꯣꯡꯃꯩ, ꯗꯛ ꯇꯦꯞ, ꯑꯗꯒꯤꯗꯤ ꯃꯥꯒꯤ ꯉꯁꯥꯏꯒꯤ ꯊꯧꯔꯤ, ꯊꯥꯡ, ꯃꯥꯅ ꯃꯤ ꯍꯥꯠꯄꯗ ꯁꯤꯖꯤꯟꯅꯗꯧꯕ ꯃꯌꯥꯝꯁꯦ, ꯁꯤꯁꯦ ꯃꯥꯅ ꯃꯥꯒꯤ ꯕꯦꯒ ꯑꯃ ꯈꯨꯗꯤꯡꯒꯤ, ꯁ꯭ꯇꯦꯠ ꯈꯨꯗꯤꯡꯒꯤ ꯃꯥꯅ ꯃꯐꯝ ꯑꯃ ꯀꯩꯅꯣꯗ ꯈꯔ ꯃꯐꯝꯁꯤꯡꯗ ꯂꯣꯠꯂꯦꯌꯦ꯫ ꯑꯗꯨꯒ ꯃꯥꯅ ꯍꯥꯏꯁꯦ, ꯅꯣꯡꯃꯩꯁꯤꯗꯤ ꯃꯥꯅ ꯂꯥꯁꯇ ꯁꯤꯖꯤꯟꯅꯗꯕ ꯌꯥꯗ꯭ꯔꯀꯥꯟꯗ ꯁꯤꯖꯤꯟꯅꯩ, ꯅꯠꯇ꯭ꯔꯗꯤ ꯃꯈꯨꯔꯤ ꯃꯦꯠꯂ ꯍꯥꯠꯄꯁꯤ ꯃꯉꯣꯟꯗ ꯌꯥꯝ ꯅꯨꯡꯉꯥꯏꯌꯦꯌꯦ꯫ ꯑꯗꯨꯗꯨꯅ ꯑꯅꯝꯕꯅ ꯃꯥ ꯁ꯭ꯇ꯭ꯔꯦꯡꯒꯨꯂꯦꯁꯟ ꯇꯧꯔ ꯃꯤꯁꯦ ꯍꯥꯠꯂꯦ꯫ ꯃꯥꯅ ꯍꯥꯠꯂꯒ ꯃꯤꯗꯨꯅ ꯋꯥꯟꯊꯔꯒ ꯃꯥꯒꯤ ꯂꯥꯁ ꯕ꯭ꯔꯦꯠ ꯂꯧꯕꯗꯣ ꯃꯉꯣꯟꯗ ꯄ꯭ꯂꯦꯖꯔ ꯐꯪꯉꯦꯌꯦ꯫ ꯃꯤ ꯁꯣꯅꯣ ꯆꯨꯕ ꯍꯥꯏꯁꯦ ꯁꯤ ꯉꯥꯛꯇꯅꯤ꯫ ꯑꯗꯨꯒ ꯃꯥꯅ ꯍꯥꯏ, ꯃꯥꯅ ꯋꯥꯁꯤꯡꯇꯟꯗ ꯃꯤ ꯃꯔꯤ ꯍꯥꯠꯂꯦꯅ ꯍꯥꯏꯌꯦ ꯃꯥꯁꯦ꯫ ꯑꯗꯣ ꯃꯤꯁꯤꯡꯗꯨꯗꯤ FBIꯅ ꯍꯥꯏꯗꯤ ꯆꯍꯤ ꯀꯅꯥꯅꯣ ꯈꯣꯠꯄꯅꯣꯗꯣ ꯐꯖꯅ ꯊꯤꯕ ꯉꯝꯗ꯭ꯔꯦ, ꯃꯥꯅꯁꯨ ꯁꯦꯡꯅ ꯍꯥꯏꯗꯕꯒꯤ, ꯍꯥꯏꯗꯤ ꯃꯤ ꯃꯔꯤ ꯍꯥꯠꯂꯦ ꯈꯛ ꯍꯥꯏꯔꯒ꯫ ꯑꯗꯨꯒ ꯃꯥꯁꯦ ꯐ꯭ꯂꯣꯔꯤꯗꯥꯒꯤ ꯕꯣꯀꯥꯅ ꯃꯐꯝ ꯑꯃ ꯂꯩ, ꯑꯗꯨꯗ ꯃꯥꯅ ꯀꯤꯂꯤꯡ ꯁ꯭ꯄ꯭ꯔꯤ ꯑꯃ ꯇꯧꯋꯦꯕ꯫ ꯀꯤꯂꯤꯡ ꯁ꯭ꯄ꯭ꯔꯤꯁꯤꯗ ꯃꯥꯅ ꯑꯍꯥꯟꯕ ꯃꯥꯒꯤ ꯚꯤꯛꯇꯤꯝꯁꯦ ꯔꯦꯟꯗꯤ ꯒꯣꯔꯤꯟꯕꯔꯠ ꯍꯥꯏꯅ ꯅꯨꯄꯤ ꯑꯃꯒꯤ, ꯃꯥꯅ ꯅꯨꯄꯤꯁꯦ ꯐꯥꯔꯦ, ꯑꯗꯨ ꯅꯨꯄꯤꯁꯦ ꯃꯥꯅ ꯑꯦꯁꯣꯜꯠ ꯇꯧꯔꯦ, ꯔꯦꯞ ꯇꯧꯔꯦ, ꯑꯗꯨꯒ ꯅꯣꯡꯃꯩꯅ ꯀꯥꯞꯄꯒ ꯅꯨꯄꯤꯁꯦ ꯍꯥꯠꯇꯣꯛꯑꯒ ꯂꯝꯄꯥꯛ ꯑꯃꯗ ꯍꯨꯟꯗꯣꯛꯑꯝꯃꯦ꯫ ꯑꯗꯨꯒ ꯃꯥꯒꯤ ꯍꯨꯟꯗꯣꯛꯑꯝꯃꯦ ꯍꯥꯏ꯫ ꯑꯗꯨꯒ ꯁꯦꯀꯦꯟ ꯃꯥꯒꯤ ꯚꯤꯛꯇꯤꯝ ꯑꯁꯤꯃꯗꯤ ꯃꯥꯅ ꯍꯥꯠꯍꯧꯗ꯭ꯔꯦꯀꯣ꯫ ꯁꯦꯀꯦꯟ ꯚꯤꯛꯇꯤꯝꯁꯤꯅ ꯃꯆꯥꯒ, ꯃꯆꯥ ꯑꯄꯤꯛꯄ ꯑꯃꯒ ꯑꯩꯈꯣꯏꯒꯤ ꯁꯨꯄꯔ ꯃꯥꯔꯀꯦꯠꯇꯒꯤ, ꯑꯗꯒꯤ ꯃꯣꯜꯗꯒꯤ ꯊꯣꯛꯂꯛꯑꯒ, ꯑꯩꯈꯣꯏ ꯁꯣꯞꯄꯤꯡ ꯇꯧꯔꯒ ꯃꯣꯜꯗꯒꯤ ꯊꯣꯛꯂꯛꯄꯁꯤꯗ ꯃꯥꯅ ꯆꯪꯁꯤꯜꯂꯛꯑꯒ ꯅꯣꯡꯃꯩꯅ, ꯍꯥꯏꯗꯤ ꯅꯣꯡꯃꯩꯅ ꯅꯝꯃꯒ ꯒꯥꯔꯤ ꯃꯅꯨꯡꯗ ꯃꯥꯅ ꯃꯤꯁꯦ ꯐꯥꯔꯒ ꯄꯨꯔꯒ ATMꯗꯒꯤ ꯀꯦꯁ ꯂꯧꯊꯣꯛꯍꯜꯂꯦ ꯍꯥꯏ꯫ ꯂꯧꯊꯣꯛꯍꯜꯂꯒ ꯑꯗꯨꯝ ꯀꯩꯝꯕꯣꯛ, ꯍꯥꯏꯗꯤ ꯂꯛꯀꯤꯂꯤ ꯃꯥꯅ ꯑꯉꯥꯡ ꯃꯆꯥꯗꯣ ꯌꯥꯎꯕꯒꯤꯔ ꯀꯔꯤꯒꯤꯅꯣ ꯈꯪꯗꯦ, ꯅꯨꯄꯤꯗꯨꯗꯤ ꯍꯥꯠꯇꯕꯤꯗ ꯅꯨꯄꯤꯗꯣ ꯊꯥꯗꯣꯛꯑꯝꯃꯦ ꯍꯥꯏ꯫ ꯑꯗꯣ ꯅꯨꯄꯤꯗꯨꯅ ꯎꯍꯧꯗꯣꯏꯅꯦꯕ꯫ ꯑꯗꯣ ꯃꯥꯗꯣ ꯀꯩꯅꯣ ꯇꯧꯋꯦ ꯍꯥꯏ, ꯍꯨꯗꯤ ꯑꯃ ꯎꯞꯄꯦ, ꯑꯗꯨꯒ ꯃꯥꯁꯛ ꯑꯃ ꯎꯞꯄꯒ, ꯃꯃꯤꯠ ꯑꯅꯣꯞ ꯑꯃ ꯎꯞꯄꯒ ꯂꯥꯛꯄꯗꯣ ꯃꯥꯅ ꯉꯁꯥꯏꯒꯤ ꯅꯝꯕꯒꯤ ꯌꯦꯡꯕꯁꯤꯗ ꯃꯥꯅ ꯉꯁꯥꯏꯒꯤ ꯃꯤꯗꯨ ꯐꯤꯆꯔꯁꯇꯣ ꯈꯪꯍꯧꯕꯒꯤ ꯄꯨꯂꯤꯁꯇ ꯃꯥꯅ ꯍꯥꯏꯕꯗ ꯌꯥꯝꯅ ꯃꯁꯥ ꯐꯔ ꯋꯥꯡ ꯆꯥꯎꯔꯒ ꯃꯁꯥꯗꯣ ꯌꯥꯝ ꯐꯩ, ꯑꯗꯨꯒ ꯃꯁꯝ ꯁꯥꯡꯉꯦꯅ꯫ ꯑꯗꯣ ꯏꯖꯔꯦꯜꯒꯤꯁꯨ ꯁꯦꯝ ꯃꯥꯒꯤ ꯕꯣꯗꯤ ꯐꯤꯆꯔꯁꯁꯨ ꯑꯗꯨꯃꯥꯏꯅ ꯇꯧꯋꯦꯕ꯫ ꯑꯗꯨ ꯃꯣꯏꯒꯤ ꯁꯁꯄꯦꯛꯅꯦꯅ ꯂꯩꯕꯩ ꯋꯥꯅꯤ꯫ ꯃꯥꯒꯤ ꯑꯍꯨꯝꯁꯨꯕ ꯚꯤꯛꯇꯤꯝꯁꯦ 47 ꯌꯔꯁ ꯑꯣꯜ ꯁꯨꯕ ꯅꯦꯟꯁꯤ ꯕꯣꯀꯤꯀꯤꯌꯣꯒ ꯃꯥꯒꯤ ꯃꯆꯥꯅꯨꯄꯥ ꯆꯍꯤ 7ꯇ ꯁꯨꯗ ꯉꯥꯏꯔꯤꯕ ꯑꯉꯥꯡ ꯖꯣꯏ ꯑꯅ ꯗꯤꯁꯦꯝꯕꯔ 12, 2007ꯗ ꯃꯥꯅ ꯍꯥꯠꯈꯤ꯫ ꯃꯥꯅ ꯑꯉꯥꯡꯁꯤꯁꯨ ꯍꯥꯠꯇꯣꯛꯑꯝꯃꯦ, ꯃꯃꯥꯁꯤꯁꯨ ꯔꯦꯞ ꯇꯧꯔꯦ, ꯑꯦꯁꯣꯜꯠ ꯇꯧꯔꯦ, ꯃꯥꯒꯤ ꯃꯌꯨꯝꯗ ꯀꯩ ꯀꯩꯅꯣ ꯀꯦꯁ ꯅꯨꯡ, ꯁꯅꯥ ꯂꯨꯄꯥ ꯀꯔꯤ ꯀꯔꯥ ꯂꯣꯏꯅ ꯂꯧꯔꯒ ꯑꯅꯤꯃꯛ ꯍꯥꯠꯇꯣꯛꯑꯝꯃꯦ꯫ ꯃꯥꯅ ꯍꯥꯠꯇꯣꯛꯑꯒ ꯑꯃꯨꯛ ꯈꯔ ꯂꯩꯔ ꯅꯣꯡꯃꯩꯅ ꯀꯥꯞꯄꯒ ꯍꯥꯠꯂꯝꯃꯦ꯫ ꯃꯆꯥꯗꯨꯗꯤ ꯃꯥꯅ ꯃꯈꯣꯔꯤꯅ ꯃꯦꯠꯂꯒ ꯁ꯭ꯇ꯭ꯔꯦꯡꯒꯨꯂꯦꯁꯟ ꯇꯧꯔꯒ ꯍꯥꯠꯂꯝꯃꯦ ꯍꯥꯏ꯫ ꯃꯥꯅ ꯍꯥꯏꯕꯁꯦ ꯅ꯭ꯌꯨ ꯌꯣꯔꯛꯇꯁꯨ 2017ꯗ ꯃꯥꯅ ꯃꯤ ꯑꯃꯁꯨ ꯍꯥꯠꯂꯦꯅ ꯍꯥꯏ, ꯅ꯭ꯌꯨ ꯌꯣꯔꯛꯇꯁꯨ ꯅꯨꯄꯥꯁꯤꯅ꯫ ꯑꯗꯣ ꯄꯨꯂꯤꯁꯇꯨꯅ ꯑꯥꯏꯗꯦꯟꯇꯤꯐꯥꯏ ꯇꯧꯕ ꯉꯝꯗ꯭ꯔꯦ꯫ ꯑꯗꯩ ꯃꯥꯅ ꯃꯃꯤꯡꯗꯣ ꯍꯥꯏꯕꯗꯣ ꯀꯅꯥꯅꯣ ꯀꯔꯤꯅꯣ ꯈꯪꯈꯤꯗ꯭ꯔꯦ꯫ ꯃꯦꯕꯤ ꯍꯤꯞꯁꯇꯔ, ꯑꯩꯈꯣꯏꯒꯤ ꯗ꯭ꯔꯤꯐꯇꯔ ꯍꯥꯏꯅ ꯑꯩꯈꯣꯏꯒꯤ ꯀꯣꯏꯆꯠ ꯆꯠꯄ ꯃꯤꯒꯨꯝꯕ, ꯃꯥꯒꯤ ꯔꯦꯀꯣꯔꯠꯇ ꯂꯩꯇꯕꯒꯨꯝꯕ ꯑꯣꯏꯔꯝꯒꯅꯤ ꯍꯥꯏꯅ ꯃꯣꯏꯅ ꯊꯥꯖꯩ꯫ ꯃꯥꯅ ꯍꯥꯏꯔꯤꯗꯣ ꯆꯨꯝꯃꯤꯔꯥ ꯆꯨꯝꯗ꯭ꯔꯤꯔꯥ, ꯃꯣꯏꯗꯤ ꯁꯤꯗ ꯖꯦꯜꯗ ꯐꯥꯔꯒ ꯃꯤꯁꯦ ꯂꯣꯏꯅ ꯍꯥꯠꯄꯁꯦ ꯂꯣꯏ ꯍꯥꯏꯗꯣꯛꯇꯕꯤ, ꯈꯔ ꯂꯩꯔꯒ ꯑꯩꯈꯣꯏꯒꯤ ꯑꯩꯅ ꯃꯤꯗꯣ ꯀꯗꯥꯏꯗ ꯐꯨꯝꯒꯦ, ꯑꯩ ꯇꯥꯛꯀꯦ, ꯑꯗꯨꯒ ꯑꯩꯒꯤ ꯖꯦꯜ ꯁꯦꯟꯇꯦꯟꯁꯁꯦ ꯁꯨꯃꯥꯏꯅ ꯇꯧꯕ, ꯗꯦꯠ ꯁꯦꯟꯇꯦꯟꯁꯇꯒꯤ ꯐꯪꯗꯕ, ꯑꯗꯨꯒ ꯑꯇꯣꯞꯄ ꯁꯦꯟꯇꯦꯟꯁ ꯐꯪꯕ ꯀꯥꯏ ꯌꯥꯝ ꯇꯧꯋꯦ꯫ ꯑꯗꯨꯗꯨꯅ ꯃꯥꯁꯤꯅ ꯈꯖꯤꯛ ꯈꯖꯤꯛ ꯃꯥꯅ ꯍꯥꯠꯄ ꯃꯤꯁꯤꯡꯁꯦ ꯁꯨꯝ ꯍꯥꯏꯔꯕ ꯖꯥꯠꯅꯤꯗ꯫ ꯄꯨꯂꯤꯁꯅꯁꯨ ꯍꯥꯏ ꯃꯥꯁꯦ ꯑꯦꯄ꯭ꯔꯤꯜꯗ ꯗꯦꯕ꯭ꯔꯥ ꯐ꯭ꯔꯤꯃꯦꯟ ꯍꯥꯏꯅ, ꯐꯦꯜꯃꯦꯟ ꯍꯥꯏꯅ, 2009ꯗꯁꯨ ꯃꯥꯅ ꯑꯗꯨ ꯑꯣꯏꯔꯝꯗꯧꯕ ꯃꯥꯜꯂꯤꯗꯤ ꯍꯥꯏ꯫ ꯑꯗꯣ ꯃꯥꯅ ꯍꯥꯏꯁꯦ ꯑꯗꯨ ꯅꯠꯇꯦ, ꯅꯨꯄꯥꯅꯦ ꯍꯥꯏ ꯃꯥꯅ ꯍꯥꯠꯂꯤꯁꯦ꯫ ꯑꯗꯣ ꯍꯧꯖꯤꯛꯀꯤ ꯀꯩꯅꯣꯁꯦ, ꯗꯦꯕ꯭ꯔꯥ ꯐꯦꯜꯃꯦꯟꯁꯦ ꯑꯦꯄ꯭ꯔꯤꯜ 2009ꯗ ꯃꯥꯅ ꯅ꯭ꯌꯨ ꯖꯔꯁꯤꯗ ꯍꯥꯠꯂꯦꯅ ꯍꯥꯏ꯫ ꯃꯥꯅ ꯑꯗꯨꯒ ꯌꯥꯝꯅ ꯐꯦꯃꯁ ꯑꯣꯏꯈꯤꯕꯅꯤ ꯕꯤꯜ ꯑꯦꯟ ꯂꯣꯔꯦꯜ ꯀꯣꯔꯤꯌꯔ ꯍꯥꯏꯅ, ꯚꯔꯃꯣꯟꯠꯇ ꯖꯨꯟꯒꯤ ꯇꯥꯡ 8, 2011ꯁꯤꯗ ꯃꯥꯅ ꯃꯌꯨꯝꯁꯤꯗ ꯕ꯭ꯔꯦꯛ ꯏꯟ ꯇꯧꯔꯦ꯫ ꯕ꯭ꯔꯦꯛ ꯏꯟ ꯇꯧꯔꯒ ꯃꯣꯏ ꯑꯅꯤꯁꯤ ꯃꯥꯅ ꯅꯣꯡꯃꯩ ꯒꯟ ꯄꯣꯏꯟꯠꯇ ꯐꯥꯔꯦ꯫ ꯐꯥꯔꯒ ꯃꯥꯅ ꯃꯣꯏ ꯃꯄꯣꯠ ꯃꯆꯩ ꯄꯩꯁꯥ ꯅꯨꯡꯁꯥ ꯂꯣꯏꯅ ꯂꯧꯔꯒ ꯀꯥꯔꯗ ꯃꯥꯏ ꯃꯥꯏꯜ 6-7ꯃꯨꯛ ꯊꯧꯍꯜꯂꯒ ꯑꯩꯈꯣꯏꯒꯤ ꯖꯪꯒꯜꯒꯨꯝꯕ ꯑꯩꯈꯣꯏꯒꯤ ꯑꯦꯔꯤꯌꯥ ꯄꯨꯔꯒ ꯃꯥꯅ ꯍꯥꯏꯕꯗꯣ ꯕꯤꯜꯗꯨꯗꯤ ꯃꯥꯅ ꯅꯣꯡꯃꯩ ꯑꯅꯤꯔꯛꯅ ꯀꯥꯞꯄꯒ ꯍꯥꯠꯂꯦ ꯍꯥꯏ꯫ ꯍꯥꯠꯂꯣꯏꯔꯒ ꯂꯣꯔꯦꯟꯁꯦ ꯃꯥꯅ ꯑꯦꯁꯣꯜꯠ ꯇꯧꯔꯦ, ꯔꯦꯞ ꯇꯧꯔꯦ, ꯑꯗꯨꯒ ꯃꯥꯅ ꯃꯈꯨꯔꯤ ꯃꯦꯠꯂꯒ ꯑꯃꯨꯛ ꯍꯥꯠꯂꯦ ꯍꯥꯏ꯫ ꯃꯁꯤꯒꯤ ꯅꯨꯄꯥꯁꯤꯅ ꯇꯧꯔꯤꯁꯦ꯫ ꯃꯤꯁꯦ ꯃꯥ ꯍꯥꯏꯁꯦ, ꯃꯥꯁꯦ ꯃꯤꯗꯣ ꯍꯥꯠꯄꯒꯤ ꯃꯥꯁꯦ ꯀꯟꯇ꯭ꯔꯣꯜꯗꯣ ꯉꯝꯗꯦꯌꯦ꯫ ꯍꯥꯏꯗꯤ ꯍꯞꯇꯥ ꯑꯃꯒ ꯐꯥꯔꯛꯄꯗ ꯑꯃꯨꯛꯁꯦ ꯍꯥꯠꯅꯤꯡꯕ, ꯃꯉꯣꯟꯗ ꯃꯥꯒꯤ ꯑꯩꯈꯣꯏꯒꯤ ꯀꯩꯅꯣꯅꯤꯅꯦ, ꯑꯩꯈꯣꯏꯅꯒ ꯀꯨꯏꯅꯒ ꯏꯟꯖꯥꯡ ꯑꯍꯥꯎꯕꯒ ꯆꯥꯗ꯭ꯔꯀꯥꯟ ꯆꯥꯅꯤꯡꯕꯒꯤ ꯉꯥꯎ ꯆꯦꯟꯕꯗꯣ ꯇꯥꯏꯞꯇ ꯃꯥꯁꯦ ꯃꯤ ꯍꯥꯠꯅꯤꯡꯕꯒꯤ ꯉꯥꯎ ꯆꯦꯟꯗꯣꯏꯅꯦꯕ ꯁꯤꯒꯤ ꯅꯨꯄꯥꯁꯦ, ꯁꯥꯊꯤꯕꯩ ꯆꯥꯡꯁꯦ꯫ ꯑꯁꯤꯒꯤ ꯃꯥꯅ ꯃꯤꯍꯥꯠ ꯇꯨꯝ ꯍꯥꯠꯄꯒꯤ ꯇꯦꯔꯔꯁꯦ ꯀꯔꯝ ꯀꯥꯟꯗ ꯀꯃꯥꯏꯅ ꯂꯣꯏꯈꯤ ꯍꯥꯏꯕꯗ, ꯃꯥꯅ ꯋꯦꯇ꯭ꯔꯦꯁ ꯑꯃ ꯑꯂꯥꯁꯀꯥꯒꯤ ꯀꯦꯐꯦꯇꯦꯔꯤꯌꯥꯗ ꯆꯥ, ꯑꯩꯈꯣꯏꯒꯤ ꯀꯣꯐꯤ ꯌꯣꯟꯕ ꯋꯦꯇ꯭ꯔꯦꯁ ꯑꯃ ꯑꯉꯥꯡꯗꯣ ꯀꯤꯗꯅꯦꯞ ꯇꯧꯗꯣꯏꯅꯤ꯫ ꯑꯁꯤꯗꯩꯗꯒꯤ ꯃꯥꯁꯦ ꯐꯥꯈꯤꯗꯣꯏꯅꯤ꯫ ꯀꯤꯗꯅꯦꯞ ꯇꯧꯔꯤꯕ ꯑꯉꯥꯡꯁꯤꯅ ꯁꯦꯃꯦꯟꯊꯥ ꯀꯧꯏꯀꯣ, ꯆꯍꯤ 18 ꯁꯨꯕ ꯁꯦꯃꯦꯟꯊꯥ ꯀꯤꯅꯤꯡ, ꯑꯂꯥꯁꯀꯥꯗ ꯐꯦꯕ꯭ꯔꯨꯋꯥꯔꯤꯒꯤ ꯇꯥꯡ 1, 2012ꯇ ꯃꯥꯁꯤꯅ ꯀꯣꯐꯤ ꯁ꯭ꯇꯦꯁꯟ ꯃꯆꯥ ꯃꯆꯥ ꯂꯩꯕꯗꯣ, ꯑꯗ ꯂꯝꯕꯤꯗ ꯀꯣꯐꯤ ꯁ꯭ꯇꯦꯁꯟꯁꯤꯗ ꯃꯥꯅ ꯋꯦꯇ꯭ꯔꯦꯁ ꯑꯣꯏꯅ ꯊꯕꯛ ꯇꯧꯕ꯫ ꯑꯗꯨꯗ ꯍꯧꯖꯤꯛꯀꯤ ꯀꯤꯁꯤꯅ ꯂꯥꯞꯅ ꯃꯥꯁꯤꯅ ꯒꯥꯔꯤꯁꯤ ꯊꯧꯔ ꯂꯥꯛꯄꯁꯤꯅ ꯃꯥꯅ ꯎꯕꯖꯥꯠꯅꯤꯗ ꯍꯧꯖꯤꯛꯀꯤ ꯀꯣꯐꯤꯒꯤ ꯃꯐꯝꯁꯤꯗ꯫ ꯃꯥꯅ, "ꯑꯦ, ꯁꯤꯗꯤ ꯑꯩꯅ ꯂꯨꯠ ꯇꯧꯕ ꯌꯥꯔꯅꯤ, ꯑꯝꯇ ꯌꯦꯡꯒꯦꯅ" ꯃꯥꯁꯤꯅ ꯇꯧꯕꯁꯤꯗ ꯃꯥꯅ ꯁꯦꯃꯦꯟꯊꯥꯁꯦ ꯎꯈꯤꯕ꯫ ꯎꯕꯗꯒꯤ, ꯃꯥꯅ ꯅꯨꯄꯤꯁꯦ ꯎꯕꯗꯒꯤ ꯃꯉꯣꯟꯗ ꯃꯤ ꯍꯥꯠꯅꯤꯡꯕꯒꯤ ꯐꯤꯂꯤꯡꯁꯦ ꯐꯥꯎꯔꯛꯑꯕ꯫ ꯑꯗꯒꯤ ꯃꯥꯅ ꯈꯜꯂꯦ, "ꯁꯤꯒꯤ ꯃꯐꯝꯁꯤꯗ ꯃꯤ ꯑꯃꯠꯇ ꯂꯩꯔꯝꯗꯗꯤ ꯐꯅꯤꯗ, ꯍꯥꯏꯗꯤ ꯅꯨꯄꯤꯁꯦ ꯃꯊꯟꯇ ꯂꯩꯔꯝꯃꯗꯤ ꯐꯅꯤꯗ"꯫ ꯃꯥꯁꯦ ꯈꯜꯂ ꯈꯜꯂꯒ ꯃꯥꯁꯦ ꯆꯪꯉꯛꯑꯦ꯫ ꯆꯪꯉꯀꯥꯟꯁꯤꯗ ꯁꯦꯃꯦꯟꯊꯥꯗꯨꯗꯤ ꯂꯩꯔꯝꯃꯕ, ꯀꯅꯥꯝꯕꯨ ꯃꯥꯅ ꯀꯣꯏꯌꯦꯡ ꯌꯦꯡꯕꯁꯤꯗ ꯀꯅꯥꯝꯕꯨ ꯂꯩꯔꯝꯗ꯭ꯔꯦ꯫ ꯂꯩꯔꯝꯗ꯭ꯔꯀꯥꯟꯁꯤꯗ ꯃꯥꯅ ꯁꯦꯃꯦꯟꯊꯥꯗ ꯀꯣꯐꯤ ꯑꯃ ꯄꯤꯌꯣꯅ ꯍꯥꯏꯕꯁꯤꯗ ꯁꯦꯃꯦꯟꯊꯥꯁꯤꯅ ꯀꯣꯐꯤ ꯆꯪꯉꯦꯅ ꯍꯥꯏꯅ ꯑꯣꯟꯊꯣꯛꯄꯁꯤꯗ ꯃꯥꯁꯤꯅ ꯍꯦꯛꯇ ꯃꯣꯏ ꯊꯣꯡꯅꯥꯎꯒꯤ, ꯀꯣꯐꯤ ꯇꯧꯕꯒꯤ ꯊꯣꯡꯅꯥꯎꯁꯤꯗ ꯃꯥꯅ ꯆꯣꯡꯁꯤꯜꯂꯒ ꯅꯨꯄꯤꯁꯦ ꯍꯦꯛꯇ ꯐꯥꯕꯖꯥꯠꯅꯤ꯫ ꯃꯣꯏꯒꯤ ꯐꯥꯔꯒ ꯍꯦꯛꯇ ꯁ꯭ꯇ꯭ꯔꯒꯜ ꯇꯧꯅꯔꯕꯖꯥꯠꯅꯤ ꯃꯅꯨꯡꯁꯤꯗ꯫ ꯁ꯭ꯇ꯭ꯔꯒꯜ ꯇꯧꯕꯁꯤꯒꯤ ꯚꯤꯗꯤꯑꯣꯁꯦ ꯃꯣꯏꯒꯤ ꯃꯅꯨꯡꯗꯨꯗ CCTVꯗꯨꯗ ꯌꯥꯎꯗꯣꯏꯅꯤ꯫ ꯑꯗꯣ ꯅꯨꯄꯥꯗꯨꯗꯤ ꯍꯨꯗꯤ ꯎꯞꯄꯒꯤ ꯃꯁꯛ ꯐꯖꯅ ꯈꯪꯗꯦ ꯍꯥꯏ꯫ ꯕꯠ ꯑꯦꯀꯣꯔꯗꯤꯡꯂꯤ ꯃꯣꯏꯅ ꯄꯨꯂꯤꯁꯅ ꯌꯦꯡꯕꯗꯗꯤ ꯌꯥꯝ ꯒ꯭ꯔꯦꯅꯤ ꯑꯣꯏꯔꯒꯁꯨ ꯏꯖꯔꯦꯜ ꯀꯤꯅꯦꯅ ꯃꯣꯏꯅ ꯃꯁꯛꯁꯦ ꯈꯪꯈꯤꯗꯣꯏꯅꯦꯕ꯫ ꯑꯗꯨꯗ ꯍꯧꯖꯤꯛꯀꯤ CCTVꯁꯤꯗ ꯃꯥꯅ ꯅꯨꯄꯤꯁꯦ, "ꯑꯩ ꯀꯩꯝ ꯅꯪ ꯍꯥꯠꯂꯣꯏ ꯈꯣꯠꯂꯣꯏ, ꯀꯩꯝ ꯐꯥꯔꯣꯏ ꯈꯣꯠꯂꯣꯏ, ꯄꯩꯁꯥ ꯂꯩꯕꯤꯉꯩ ꯄꯤꯔꯛꯑꯣ ꯈꯣꯠꯂꯣꯅ" ꯍꯥꯏꯔꯒ ꯃꯈꯨꯠꯁꯦ ꯃꯥꯅ ꯀꯤꯁꯟꯕꯤꯔꯦ꯫ ꯅꯨꯄꯤꯁꯤꯒꯤ ꯃꯥꯒꯤ ATM card ꯂꯧꯔꯦ, ꯃꯥꯒꯤ ꯐꯣꯟ ꯂꯧꯔꯦ, ꯑꯗꯨꯒ ꯃꯥꯅ ꯄꯩꯁꯥ ꯃꯣꯏ ꯉꯁꯥꯏꯒꯤ ꯀꯣꯐꯤꯒꯤꯗꯒꯤ ꯃꯣꯏꯒꯤ ꯔꯦꯖꯤꯁꯇꯔꯗꯒꯤ ꯄꯩꯁꯥ ꯂꯣꯏꯅꯃꯛ ꯂꯧꯊꯣꯛꯑꯦ꯫ ꯂꯧꯊꯣꯛꯑꯒ ꯅꯨꯄꯤꯁꯦ ꯃꯥꯅ ꯃꯥꯒꯤ ꯒꯥꯔꯤꯗ ꯀꯩꯅꯣ ꯂꯥꯛꯑꯣꯅ ꯒꯥꯔꯤꯗ ꯆꯤꯡꯉ ꯅꯨꯄꯤꯁꯦ ꯄꯨꯔ ꯆꯠꯂꯦ꯫ ꯄꯨꯔꯒ ꯅꯨꯄꯤꯁꯦ ꯃꯥꯅ ꯊꯧꯔꯦ, ꯃꯥꯏꯜꯁ 7-8ꯃꯨꯛ ꯊꯧꯔꯒ ꯁꯨꯛ ꯇꯧꯕ ꯑꯩꯈꯣꯏꯒꯤ ꯑꯁꯣꯡꯕ ꯑꯦꯔꯤꯌꯥ ꯑꯃꯗ ꯈꯥꯝꯃꯦ꯫ ꯅꯨꯄꯤꯁꯦ ꯃꯥꯅ ꯈꯥꯝꯃꯒ ꯃꯥꯅ ꯅꯨꯄꯤꯁꯦ ꯑꯦꯁꯣꯜ ꯇꯧꯔꯦ꯫ ꯅꯨꯄꯤꯁꯦ ꯔꯦꯞ ꯇꯧꯔꯒ ꯃꯥꯅ ꯃꯥꯒꯤ ꯃꯌꯨꯝꯗ ꯄꯨꯔꯛꯇꯣꯏꯅꯦꯕ ꯅꯨꯄꯤꯁꯦ ꯑꯃꯨꯛ꯫ ꯄꯨꯔꯛꯑꯒ ꯏꯖꯔꯦꯜ ꯀꯤꯁꯦ ꯑꯗꯨ ꯃꯇꯝꯗ ꯃꯥꯒꯤ ꯃꯇꯨ ꯃꯆꯥ ꯂꯩ ꯍꯥꯏ꯫ ꯑꯗꯨꯒꯤ ꯋꯥꯔꯤꯗꯣ ꯑꯩ ꯐꯖꯅ ꯈꯪꯗ꯭ꯔꯦ꯫ ꯃꯇꯨ ꯃꯆꯥꯗꯤ ꯂꯩ ꯍꯥꯏ ꯑꯩꯅ ꯇꯥꯈꯤꯕꯗ꯫ ꯃꯇꯨ ꯃꯆꯥꯗꯨꯒ ꯃꯣꯏꯁꯦ ꯍꯧꯖꯤꯛꯀꯤ ꯃꯥꯅ ꯁꯦꯃꯦꯟꯊꯥꯁꯦ ꯍꯥꯠꯄꯒꯤ, ꯃꯥꯅ ꯁꯦꯃꯦꯟꯊꯥꯁꯦ ꯄꯨꯔꯛꯄꯒꯤ ꯍꯥꯠꯄꯒꯤ ꯅꯨꯃꯤꯠ ꯅꯤꯅꯤ ꯍꯨꯝꯅꯤ ꯁꯨꯕꯁꯤꯗ ꯃꯣꯏꯁꯦ ꯃꯦꯛꯁꯤꯀꯣꯗ 2 ꯋꯤꯛꯁꯀꯤ ꯀ꯭ꯔꯨꯖ ꯇꯧꯗꯣꯏꯅꯤ ꯍꯥꯏ ꯃꯣꯏ ꯐꯦꯃꯤꯂꯤꯒ ꯄꯨꯂꯞ꯫ ꯑꯗꯨꯗꯨꯒꯤ ꯃꯥꯁꯨ ꯀꯛꯑꯦ ꯍꯥꯏ, ꯃꯥꯏ ꯐꯦꯃꯤꯂꯤꯁꯨ ꯂꯩ ꯍꯥꯏ꯫ ꯑꯗꯨ ꯃꯥꯅ ꯃꯥꯏ ꯐꯦꯃꯤꯂꯤ ꯂꯩꯇꯕ ꯇꯥꯏꯃꯤꯡꯁꯤꯗ ꯃꯥꯅ ꯁꯦꯃꯦꯟꯊꯥꯁꯦ ꯄꯨꯔꯛꯑꯒ ꯃꯥꯒꯤ ꯒꯔꯥꯖꯁꯤꯗ ꯊꯝꯃꯒ ꯃꯥꯁꯤꯅ ꯅꯨꯄꯤꯁꯦ ꯇꯣꯔꯆꯔ ꯇꯧꯔꯦ, ꯅꯨꯄꯤꯁꯦ ꯂꯥꯛꯅꯔꯦ ꯈꯣꯠꯂꯦ ꯃꯥꯅ꯫ ꯑꯗꯨꯒ ꯃꯥꯅ ꯃꯥꯏ ꯅꯨꯄꯤꯒ ꯑꯉꯥꯡꯒ ꯂꯥꯛꯄꯁꯤꯗ ꯃꯥꯅ ꯁꯦꯃꯦꯟꯊꯥꯁꯤꯗ ꯍꯥꯏꯔꯤꯁꯦ, "ꯅꯪ ꯃꯈꯣꯟ ꯊꯣꯛꯂꯛꯀꯅꯨ, ꯃꯈꯣꯟ ꯍꯦꯛ ꯊꯣꯛꯂꯛꯄꯗ ꯑꯩꯅ ꯅꯪ ꯍꯥꯠꯇꯣꯏꯅꯤ ꯈꯣꯠꯇꯣꯏꯅꯤ, ꯑꯩꯅ ꯅꯪ ꯅꯨꯃꯤꯠ ꯅꯤꯅꯤ ꯃꯅꯨꯡꯗ ꯔꯤꯂꯤꯁ ꯇꯧꯗꯣꯏꯅꯤ, ꯑꯩꯈꯣꯏꯁꯦ ꯁꯨꯃꯥꯏꯅ ꯚꯦꯀꯦꯁꯟꯒꯤ ꯀ꯭ꯔꯨꯖ ꯂꯩ ꯈꯣꯠꯂꯦ, ꯑꯗꯨꯗꯨꯅ ꯅꯪ ꯊꯥꯗꯣꯛꯀꯅꯤ, ꯅꯪ ꯂꯥꯎꯒꯅꯨ ꯈꯣꯠꯀꯅꯨꯅ ꯑꯗꯨꯃꯥꯏꯅ ꯍꯥꯏꯔꯒ ꯅꯨꯄꯤꯁꯦ ꯃꯌꯥꯁꯤꯗ ꯐꯤ ꯅꯨꯡ ꯅꯝꯁꯤꯜꯂꯒ ꯒꯔꯥꯖꯇ ꯊꯝꯃꯦꯕ꯫ ꯑꯗꯨꯒ ꯃꯥꯅ ꯃꯥꯒꯤ ꯇꯨꯜ ꯁꯦꯠ ꯑꯃ ꯂꯩꯕꯖꯥꯠꯅꯤꯗ, ꯑꯗ ꯊꯝꯖꯥꯠꯅꯤ꯫ ꯑꯗ ꯃꯥꯏ ꯅꯨꯄꯤꯁꯤꯅ ꯆꯪꯒꯦ ꯇꯧꯕꯗ ꯃꯥꯅ, "ꯑꯦ, ꯆꯪꯒꯅꯨ, ꯇꯨꯜ ꯁꯦꯠꯁꯦ ꯑꯩ ꯀꯩꯅꯣ ꯇꯧꯔꯤ, ꯊꯕꯛ ꯇꯧꯔꯤ ꯈꯣꯠꯂꯤ, ꯑꯗꯨꯗꯨꯅ ꯅꯪ ꯆꯪꯒꯅꯨ ꯈꯣꯠꯀꯅꯨ, ꯆꯪꯕ ꯌꯥꯔꯣꯏ" ꯍꯥꯏꯔꯒ ꯃꯥꯅ ꯁꯣ ꯂꯣꯜꯂꯒ ꯊꯝꯕꯖꯥꯠꯅꯤ ꯃꯐꯝꯁꯦ꯫ ꯑꯗꯨꯒ ꯃꯥꯅ ꯁꯃꯦꯟꯊꯥꯁꯦ ꯃꯥꯅ ꯍꯌꯦꯡ ꯆꯠꯀꯅꯤ ꯍꯥꯏꯕꯒꯤ ꯅꯨꯡꯗꯥꯡꯁꯤꯗ ꯃꯣꯏꯁꯦ ꯃꯥꯏ ꯅꯨꯄꯤ ꯑꯉꯥꯡꯁꯦ ꯄꯦꯛ ꯇꯧꯔꯣ ꯈꯣꯠꯂꯣ ꯍꯥꯏꯔꯒ ꯃꯥꯅ ꯇꯨꯝꯕ ꯀꯥꯈꯠꯍꯟꯈꯔꯦ ꯃꯥꯅ꯫ ꯑꯗꯨꯗꯨꯒ ꯃꯥꯁꯤꯅ ꯃꯥꯒꯤ ꯁꯦꯠꯁꯤꯗ ꯆꯪꯉꯛꯑꯦ꯫ ꯆꯪꯉꯛꯑꯒ ꯁꯃꯦꯟꯊꯥꯁꯦ ꯄꯨꯡ ꯐꯅꯌꯥꯝ ꯌꯥꯝꯅ, ꯌꯥꯝ ꯇꯝꯊꯤꯅ, ꯌꯥꯝꯅ ꯍꯦꯛꯇ ꯃꯑꯣꯡ ꯆꯥꯗꯕꯒꯤ ꯀꯩꯅꯣꯗ, ꯕꯤꯍꯦꯕꯤꯌꯔꯗ ꯃꯥꯁꯦ ꯑꯁꯣꯜ ꯇꯧꯔꯦ, ꯔꯦꯞ ꯇꯧꯔꯦ꯫ ꯑꯗꯨꯒ ꯃꯥꯅ ꯁꯃꯦꯟꯊꯥꯁꯦ ꯊꯥꯡꯅ ꯊꯤꯜꯂ ꯍꯥꯠꯂꯦ꯫ ꯃꯥꯁꯦ, ꯅꯨꯄꯤꯁꯦ ꯃꯥꯅꯗꯤ ꯆꯠꯍꯟꯗꯣꯏꯅꯤ ꯀꯥꯏꯅꯒ ꯍꯔꯥꯎꯍꯜꯂꯒ ꯃꯥꯅ ꯅꯨꯄꯤꯁꯦ ꯑꯗꯨꯛꯀꯤ ꯃꯇꯤꯛ ꯃꯥꯅ ꯇꯝꯊꯤꯅ ꯅꯨꯄꯤꯁꯦ ꯔꯦꯞ ꯇꯧꯔꯦ꯫ ꯑꯗꯨꯒ ꯊꯥꯡꯅ ꯊꯤꯜꯂꯒ ꯃꯈꯨꯔꯤ ꯃꯦꯠꯂꯦ ꯍꯥꯏꯌꯦ꯫ ꯑꯗꯨꯒ ꯃꯥꯅ ꯁꯤꯕꯁꯤꯗꯤ ꯃꯥꯒꯤ ꯅꯦꯛꯀꯤ ꯃꯥꯒꯤ ꯖꯒꯨꯂꯔ ꯚꯦꯟꯁꯦ ꯁꯤꯗꯩꯗ ꯀꯛꯄꯗꯒꯤ ꯑꯗꯨꯗ ꯑꯅꯝꯕ ꯕ꯭ꯂꯗ ꯂꯣꯁ ꯇꯧꯔꯒ ꯁꯤꯕꯅꯤ ꯍꯥꯏ꯫ ꯅꯨꯄꯤꯗꯣ ꯑꯗꯨꯝ ꯃꯥꯅ ꯃꯈꯨꯔꯤ ꯑꯃꯨꯛ ꯃꯦꯠꯂꯦ꯫ ꯑꯗꯨ ꯇꯧꯕꯗꯒꯤ ꯅꯨꯄꯤꯁꯦ ꯁꯤꯔꯦ꯫ ꯁꯤꯔꯒ ꯀꯌꯥꯃꯨꯛ ꯌꯥꯝꯅ ꯉꯛꯀꯦꯁꯤꯗ ꯃꯥꯅ ꯃꯥꯏ ꯐꯦꯃꯤꯂꯤꯁꯦ ꯄꯨꯔꯒ ꯃꯦꯛꯁꯤꯀꯣꯗ ꯃꯣꯏ ꯍꯧꯖꯤꯛꯀꯤ ꯕꯣꯠ ꯀ꯭ꯔꯨꯖ ꯇꯧꯕ ꯆꯠꯈ꯭ꯔꯦ ꯍꯞꯇꯥ 2꯫ ꯑꯗꯨꯒ ꯃꯥꯅ ꯉꯁꯥꯏꯒꯤ ꯃꯥꯒꯤ ꯁꯦꯠꯇꯨꯗꯗꯤ ꯅꯨꯄꯤ ꯑꯁꯤꯕꯗꯣ ꯃꯥꯅ ꯇꯥꯔꯞ ꯑꯃꯅ ꯀꯨꯞꯁꯜꯂꯒ, ꯍꯥꯏꯗꯤ ꯄ꯭ꯂꯥꯁꯇꯤꯛ ꯑꯃꯅ ꯀꯨꯞꯁꯜꯂꯒ AC ꯊꯥꯖꯤꯜꯂ ꯊꯝꯃꯝꯃꯦ꯫ ꯑꯗꯨꯒ ꯃꯥꯁꯦ ꯆꯠꯂꯦ, ꯃꯣꯏ ꯀ꯭ꯔꯨꯖ ꯇꯧꯔꯨꯔꯦ꯫ ꯀ꯭ꯔꯨꯖ ꯇꯧꯔꯒ ꯃꯌꯨꯝꯁꯦ ꯍꯜꯂꯛꯑꯦ꯫ ꯍꯜꯂꯛꯑꯀꯥꯟꯁꯤꯗ ꯃꯥꯅ ꯉꯁꯥꯏꯒꯤ ꯕꯣꯗꯤꯗꯣ ꯄꯨꯝꯃꯕ꯭ꯔꯥ ꯈꯣꯠꯂꯕ꯭ꯔꯥ ꯌꯦꯡꯕ ꯆꯪꯕꯁꯤꯗ ꯁꯦꯃꯦꯟꯊꯥꯁꯦ ꯂꯩꯔꯝꯃꯦ ꯍꯥꯏꯌꯦ꯫ ꯑꯗꯨꯒ ꯃꯥꯒꯤ ꯕꯣꯗꯤꯗꯣ ꯑꯗꯨꯝ ꯌꯦꯡꯕꯗ ꯑꯣꯀꯦ ꯑꯣꯏꯌꯦ ꯃꯥꯅ, ꯈꯪꯕ꯭ꯔꯥ? ꯍꯥꯏꯗꯤ ꯌꯥꯝ ꯀꯟꯅ ꯄꯨꯝꯃꯝꯗ꯭ꯔꯤꯅ ꯃꯥꯅ ꯁꯦꯃꯦꯟꯊꯥꯁꯦ ꯃꯦꯀꯞ ꯇꯧꯕꯤꯗꯅ, ꯃꯁꯝꯒ ꯁꯦꯝꯕꯤꯗꯅ, ꯅꯦꯜ ꯄꯣꯂꯤꯁꯀ ꯇꯩꯕꯤꯔꯒ ꯁꯦꯃꯦꯟꯊꯥꯁꯦ ꯒꯥꯔꯤꯁꯤꯗ, ꯃꯥꯒꯤ ꯒꯥꯔꯤꯁꯤꯗ ꯍꯥꯞꯄꯒ ꯃꯥꯅ ꯑꯂꯥꯁꯀꯥꯒꯤ ꯃꯥꯒꯤ ꯂꯝꯕꯤꯁꯤꯗ ꯄꯨꯡ 5ꯃꯨꯛ ꯀꯣꯏꯆꯠ ꯆꯠꯂꯦ ꯍꯥꯏ꯫ ꯑꯗꯨꯗ ꯃꯤꯅꯁꯨ ꯃꯥꯁꯦ ꯁꯦꯃꯦꯟꯊꯥꯒ ꯆꯠꯃꯤꯟꯅꯕꯁꯦ 14ꯔꯛ ꯎꯏ ꯍꯥꯏ꯫ ꯑꯗꯨꯕꯨ ꯉꯁꯥꯏꯒꯤ ꯁꯦꯃꯦꯟꯊꯥꯒꯤ ꯏꯃꯨꯡꯅꯗꯤ ꯃꯆꯥꯗꯣ ꯃꯥꯡꯈ꯭ꯔꯦ ꯍꯥꯏꯅ ꯉꯁꯥꯏꯒꯤ ꯃꯣꯏꯗꯤ ꯄꯨꯂꯤꯁꯇ ꯇꯥꯛꯇꯨꯅ, ꯄꯨꯂꯤꯁꯅ ꯀꯣꯏꯊꯤ ꯊꯤꯔꯤꯅꯦ꯫ ꯑꯗꯣ ꯃꯥꯁꯦ ꯍꯞꯇꯥ 2ꯁꯨ ꯊꯤ ꯐꯪꯉꯛꯇ꯭ꯔꯕꯗꯒꯤ ꯃꯣꯏꯁꯦ ꯒ꯭ꯌꯥꯟ ꯃꯦꯟ ꯑꯃ ꯇꯥꯗ꯭ꯔꯖꯥꯠꯅꯤ꯫ ꯍꯥꯏꯗꯤ ꯊꯤꯕꯗꯣ, ꯍꯥꯏꯗꯤ ꯃꯣꯏꯗꯤ ꯀꯣꯏ ꯆꯠꯈ꯭ꯔꯒ ꯊꯤꯕꯗꯣ ꯐꯪꯗ꯭ꯔꯦꯗꯅ꯫ ꯑꯗꯨꯗꯨꯅ ꯃꯣꯏꯒꯤ ꯑꯔꯖꯦꯟꯁꯤꯁꯦ, ꯉꯁꯥꯏꯒꯤ ꯄꯨꯂꯤꯁꯇꯨꯒꯤ ꯑꯔꯖꯦꯟꯁꯤꯁꯦ ꯈꯤꯇꯪ ꯍꯟꯊꯕ ꯃꯇꯝꯁꯤꯗ ꯃꯥꯅ ꯁꯣꯅꯣ ꯆꯨꯕꯩ ꯆꯥꯡꯁꯦ ꯅꯨꯄꯤꯗꯣ, ꯑꯁꯤꯕ ꯅꯨꯄꯤꯗꯣ ꯃꯥꯅ ꯀꯦꯁꯜꯂꯒ ꯍꯥꯞꯄꯒ, ꯍꯥꯏꯗꯤ ꯑꯍꯤꯡꯕ ꯁꯥꯔꯒ ꯃꯥꯅ ꯒꯥꯔꯤꯗ ꯍꯥꯞꯄꯒ ꯀꯣꯏꯄꯨ ꯄꯨꯏ ꯍꯥꯏ꯫ ꯑꯗꯨꯒ ꯃꯥꯅ 30,000ꯒꯤ ꯔꯦꯟꯁꯝ ꯑꯃꯁꯨ ꯍꯧꯖꯤꯛꯀꯤ ꯁꯦꯃꯦꯟꯊꯥꯒꯤ ꯏꯃꯨꯡꯗ ꯀꯩꯅꯣ ꯇꯧꯔꯦ꯫ ꯃꯥꯅ ꯔꯦꯟꯁꯝ, ꯍꯥꯏꯗꯤ ꯄꯩꯁꯥ ꯄꯤꯌꯣꯅ ꯇꯧꯔꯦ꯫ ꯑꯗꯨꯒ ꯄꯩꯁꯥꯗꯨꯁꯨ ꯂꯧꯔ ꯃꯇꯨꯡꯁꯤꯗ ꯁꯦꯃꯦꯟꯊꯥꯗꯨꯁꯨ ꯀꯩꯅꯣ ꯇꯧꯕꯤꯗꯔꯦ, ꯄꯤꯕꯤꯗ꯭ꯔꯦ꯫ ꯑꯗꯨꯒ ꯃꯥꯅ ꯃꯇꯨꯝ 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 ꯀꯛꯑꯒ ꯃꯣꯏꯒꯤ ꯑꯂꯥꯁꯀꯥꯒꯤꯗꯨꯗ ꯂꯦꯛ ꯑꯃꯗ ꯃꯥꯁꯦ ꯂꯪꯊꯩ ꯍꯥꯏ꯫ ꯃꯥꯒꯤ ꯕꯣꯗꯤ ꯄꯥꯔꯠ ꯈꯔꯗꯤ ꯍꯦꯟꯅ ꯐꯪꯗꯦ꯫ ꯃꯥꯅ ꯃꯥꯁꯦ ꯑꯗꯨꯒꯤ ꯕꯣꯗꯤ ꯄꯥꯔꯠꯇꯣ, ꯁꯦꯃꯦꯟꯊꯥꯒꯤ ꯕꯣꯗꯤ ꯄꯥꯔꯠꯇꯣ ꯈꯔꯗꯒꯤ ꯍꯦꯟꯅ ꯐꯪꯗꯦ, ꯂꯣꯏꯅ ꯐꯪꯗꯦ ꯍꯥꯏ꯫ ꯑꯗꯨꯗ ꯉꯁꯥꯏꯒꯤ ꯃꯥꯅ ꯄꯨꯂꯤꯁꯅ ꯆꯠꯂꯤꯉꯩꯁꯤ ꯃꯥꯅ FBIꯅ ꯍꯥꯏꯁꯦ, ꯄꯨꯂꯤꯁꯁꯤꯡꯗꯨꯅ ꯀꯔꯝꯍꯥꯏꯅ ꯑꯗꯨꯃꯥꯏꯅ ꯑꯔꯖꯦꯟ ꯑꯣꯏꯔꯣꯏ, ꯍꯥꯏꯗꯤ ꯃꯥꯕꯨ ꯊꯤꯔꯛꯑꯣꯏ ꯍꯥꯏꯁꯦ ꯀꯔꯝꯍꯥꯏꯅ ꯃꯥ ꯈꯪꯉꯤꯅꯣꯅ ꯊꯤꯒꯠꯄ ꯃꯇꯝꯁꯤꯗ ꯏꯖꯔꯦꯜꯀꯤꯁꯦ ꯃꯥꯁꯦ ꯃꯣꯏꯒꯤ ꯄꯨꯂꯤꯁꯀꯤ ꯀꯩꯅꯣꯁꯦ ꯌꯥꯝꯅ, ꯃꯣꯏꯅ ꯃꯥꯁꯦ ꯄꯨꯂꯤꯁꯁꯦ ꯁ꯭ꯇꯗꯤ ꯇꯧꯏ ꯌꯥꯝ ꯗꯤꯞꯂꯤ꯫ ꯑꯗꯨꯒ ꯃꯥꯅ FBIꯒꯤ ꯃꯣꯏꯒꯤ ꯑꯦꯂꯤꯠ ꯑꯩꯈꯣꯏꯒꯤ ꯀꯂꯦꯛꯁꯟ, ꯑꯩꯈꯣꯏꯒꯤ ꯃꯥꯏꯟ ꯍꯟꯇꯔꯁꯦ ꯃꯥꯅ ꯑꯉꯥꯡ ꯑꯣꯏꯔꯤꯉꯩꯗꯒꯤ ꯄꯥꯔꯒ ꯃꯥꯒꯤ ꯃꯣꯏꯒꯤ ꯔꯦꯗꯤꯑꯣꯁꯦ ꯌꯥꯝ ꯇꯥꯏꯌꯦ꯫ ꯃꯥꯁꯦ ꯄꯨꯂꯤꯁꯀꯤ ꯃꯣꯏꯒꯤ ꯇꯣꯉꯥꯟꯅ ꯔꯦꯗꯤꯑꯣ ꯃꯣꯏꯒꯤ ꯁꯤꯗ ꯂꯩ, ꯄꯨꯂꯤꯁꯅ ꯉꯥꯡꯅꯕꯁꯦ ꯇꯥꯕ ꯌꯥꯕ ꯑꯗꯨꯒꯨꯝꯕꯒꯗꯣ ꯇꯥꯔꯒ ꯀꯗꯥꯏꯗ ꯀꯔꯤ ꯇꯧꯔꯤ ꯈꯣꯠꯂꯤꯗꯣ꯫ ꯑꯗꯣ ꯃꯥꯅ ꯉꯁꯥꯏ ꯍꯞꯇꯥ 2 ꯂꯥꯛꯑꯒ ꯍꯜꯂꯛꯄ ꯃꯇꯝꯗꯗꯤ ꯉꯁꯥꯏ ꯅꯨꯄꯤ ꯃꯆꯥꯗꯣ ꯃꯥꯡꯕꯒꯤ ꯄꯥꯎꯁꯦ ꯌꯥꯝꯅ ꯍꯟꯊꯈꯤꯕꯗꯒꯤ ꯃꯥꯅ ꯐꯥꯎ ꯁꯥꯔꯒ ꯃꯥꯅ ꯄꯨꯕꯅꯦ ꯍꯥꯏ ꯅꯨꯄꯤꯗꯣ꯫ ꯑꯗ ꯃꯥꯁꯦ ꯅꯨꯄꯤꯗꯣ ꯑꯗꯨꯃꯥꯏꯅ ꯃꯥꯅ ꯂꯪꯊꯣꯛꯑ ꯃꯇꯨꯡꯗ ꯃꯥꯁꯦ ꯐꯥꯗ꯭ꯔꯦ꯫ ꯀꯅꯥꯝꯐꯧꯅ ꯃꯥꯁꯦ ꯆꯤꯡꯅꯔꯒꯁꯨ ꯃꯥꯁꯤꯒꯤ ꯄ꯭ꯔꯨꯐ ꯂꯩꯇꯕꯒꯤ ꯃꯥꯁꯦ ꯐ꯭ꯔꯤ ꯃꯦꯟ ꯑꯣꯏꯔꯒ ꯃꯥꯁꯦ ꯑꯃꯨꯛ ꯀꯩꯅꯣ ꯇꯧꯗꯣꯏꯒꯤ, ꯑꯇꯣꯞꯄ ꯀ꯭ꯔꯥꯏꯝ ꯇꯧꯗꯣꯏꯒꯤ ꯑꯃꯨꯛ ꯃꯥꯁꯦ ꯇꯦꯛꯁꯁꯇ ꯍꯣꯡꯈ꯭ꯔꯦ꯫ ꯇꯦꯛꯁꯁꯇ ꯍꯣꯡꯉꯒ ꯃꯥꯁꯦ ꯂꯝꯕꯤꯗ ꯆꯠꯂꯤꯉꯩꯗ ꯉꯁꯥꯏꯒꯤ ꯇꯦꯛꯁꯁꯀꯤ ꯃꯣꯏꯒꯤ ꯍꯥꯏꯋꯦ ꯄꯦꯇ꯭ꯔꯣꯜꯗ ꯃꯥꯁꯦ ꯐꯥꯗꯣꯏꯅꯦꯕ, ꯐ꯭ꯂꯦꯛ ꯗꯥꯎꯟ ꯇꯧꯗꯣꯏꯅꯦꯕ, ꯃꯥꯒꯤ ꯒꯥꯔꯤꯁꯦ ꯍꯨꯔꯥꯟꯕ ꯒꯥꯔꯤ ꯑꯃ ꯐꯥꯔꯛꯄꯒꯤ꯫ ꯑꯗ ꯐ꯭ꯂꯦꯛ ꯗꯥꯎꯟ ꯇꯧꯕꯗꯒꯤ ꯃꯥꯅ ꯆꯦꯛ ꯇꯧꯕꯁꯤꯗ ꯉꯁꯥꯏꯒꯤ ꯁꯦꯃꯦꯟꯊꯥ ꯀꯤꯅꯤꯡꯒꯤ ꯗꯦꯕꯤꯠ ꯀꯥꯔꯗꯅꯦ, ꯑꯗꯒꯤ ꯃꯥꯒꯤ ꯁꯦꯜ ꯐꯣꯟꯁꯦ ꯌꯥꯎꯔꯝꯃꯦ꯫ ꯌꯥꯎꯔꯝꯕꯁꯤꯗ ꯃꯥꯁꯦ ꯐꯥꯔꯦ꯫ ꯐꯥꯕꯗꯒꯤ ꯉꯁꯥꯏꯒꯤ ꯀꯤꯅꯤꯡꯗꯨꯒꯤ ꯃꯥꯡꯕꯒꯤꯁꯦ ꯑꯂꯥꯁꯀꯥ ꯑꯣꯜ ꯑꯣꯚꯔ ꯃꯣꯏꯒꯤ ꯅꯦꯁꯅꯦꯜ ꯅ꯭ꯌꯨꯁ ꯑꯣꯏꯅ ꯍꯥꯏꯗꯤ ꯕ꯭ꯔꯣꯗꯀꯥꯁ ꯇꯧꯕꯗꯒꯤ ꯃꯌꯥꯝꯁꯦ ꯈꯪꯕꯗꯒꯤ ꯃꯥꯁꯦ ꯐꯥꯔꯦ꯫ ꯐꯥꯔꯕ ꯃꯇꯨꯡꯁꯤꯗ ꯃꯥꯁꯤꯅ ꯄꯨꯂꯤꯁꯅ, FBIꯅ ꯐꯥꯔ ꯃꯥꯁꯦ ꯀꯁꯇꯗꯤꯗ ꯄꯨꯔꯛꯄꯁꯤꯗ ꯃꯥꯅ ꯍꯥꯏꯁꯦ, "ꯑꯩꯁꯦ ꯅꯣꯏꯅ ꯇ꯭ꯔꯥꯌꯦꯜ ꯇꯧꯕꯗꯣ ꯀꯨꯏꯅ ꯖꯦꯜꯗ ꯀꯨꯏꯅ ꯊꯝꯗꯕꯤ ꯑꯦꯛꯖꯤꯀ꯭ꯌꯨꯠ ꯇꯧꯕꯤꯌꯨ, ꯍꯥꯏꯗꯤ ꯀꯩꯅꯣꯒꯤ ꯗꯦꯠ ꯁꯦꯟꯇꯦꯟꯁ ꯄꯤꯌꯨꯅ" ꯃꯥꯅ ꯃꯣꯏꯒꯤ ꯀꯩꯅꯣꯁꯤꯡꯁꯤꯗ, FBIꯁꯤꯗ ꯃꯥꯅ ꯔꯤꯀ꯭ꯋꯦꯁ ꯇꯧꯋꯦꯕ꯫ ꯀꯩꯅꯣ ꯈꯪꯗꯦ, ꯃꯥꯅ ꯇꯧꯕꯗꯒꯤ ꯃꯥꯒꯤ ꯄꯥꯞ ꯃꯌꯥꯝꯗꯨꯅ ꯃꯉꯣꯟꯗ ꯈꯪꯗꯦ, ꯃꯥꯁꯨ ꯍꯥꯏꯗꯤ ꯃꯥ ꯁꯤꯅꯤꯡꯕ ꯐꯥꯎꯔꯛꯄ꯭ꯔꯥ ꯀꯔꯤꯅꯣ꯫ ꯑꯗꯣ ꯃꯥꯅ ꯃꯣꯏꯅ ꯀꯅꯥ ꯀꯅꯥ ꯍꯥꯠꯂꯦ ꯍꯪꯕꯗ ꯃꯥꯅ ꯍꯥꯏꯔꯤꯕ ꯃꯤꯁꯤꯡꯁꯦ ꯁꯤ ꯍꯥꯏ꯫ ꯑꯗꯣ ꯃꯥꯅ ꯑꯦꯗꯃꯤꯠꯇꯤ ꯇꯧꯗꯦ꯫ ꯃꯥꯅ ꯍꯥꯏꯁꯦ, ꯑꯩꯅ ꯁꯤꯗ, ꯑꯩꯅ ꯑꯗꯨꯗ ꯃꯣꯏꯗ ꯃꯌꯨꯝ ꯆꯪꯉꯒ ꯍꯨꯔꯥꯜꯂꯨꯕꯅꯤꯒꯨꯝꯕ ꯍꯥꯏꯕ, ꯑꯗꯨꯒꯨꯝꯕ ꯇꯧꯔꯒ ꯑꯦꯗꯃꯤꯠ ꯂꯣꯏ ꯇꯧꯗꯅ ꯃꯥꯁꯦ ꯑꯗꯨꯃꯥꯏꯅ ꯂꯩ ꯍꯥꯏ꯫ ꯑꯗꯣ ꯃꯥꯁꯦ ꯃꯌꯥꯝꯅ ꯃꯣꯟꯁꯇꯔ ꯑꯗꯨ ꯑꯗꯨꯅ ꯆꯩꯗꯅ ꯈꯣꯠꯇꯅ ꯍꯧꯖꯤꯛꯀꯤ ꯏꯖꯔꯦꯜꯒꯤꯁꯦ ꯄꯨꯔꯥ ꯅꯦꯁꯅꯦꯜ ꯁꯦꯟꯁꯦꯁꯟ ꯅ꯭ꯌꯨꯁ ꯑꯣꯏꯔꯦ꯫ ꯑꯣꯏꯔꯒ ꯃꯥꯅ ꯀꯣꯔꯠꯇꯁꯨ ꯃꯥꯅ ꯍꯥꯏ, ꯃꯥꯅ ꯃꯤ 11 ꯍꯥꯠꯄ ꯈꯣꯠꯄ ꯃꯌꯥꯝꯗꯣ FBIꯅ ꯂꯣꯏꯅ ꯃꯣꯏꯒꯤ ꯄ꯭ꯔꯨꯐ ꯄꯨꯊꯣꯛꯑꯦ꯫ ꯃꯥꯒꯤ ꯉꯁꯥꯏꯒꯤ ꯃꯣꯏ CCTVꯗ ꯀꯩꯅꯣ ꯇꯧꯕ, ꯐꯥꯕ ꯈꯣꯠꯄ, ꯑꯗꯒꯤ ꯃꯣꯏ ꯉꯁꯥꯏꯒꯤ ꯑꯂꯥꯁꯀꯥꯗ ꯃꯣꯏꯅ ꯁꯃꯥꯟꯊꯥ ꯐꯥꯈꯤꯕꯒꯤ ꯃꯇꯥꯡꯒꯤꯁꯦ ꯃꯣꯏ ꯀꯟꯇ꯭ꯔꯣꯚꯔꯁꯤꯌꯦꯜ ꯌꯥꯝ ꯑꯣꯏꯈꯤ꯫ ꯄꯨꯂꯤꯁ, ꯍꯥꯏꯗꯤ ꯄꯨꯂꯤꯁꯁꯤꯡꯗꯨꯅ ꯃꯣꯏꯅ ꯉꯁꯥꯏꯒꯤ ꯑꯉꯥꯡꯗꯣ CCTVꯗꯨꯗ ꯐꯥꯈꯤꯕ ꯎꯔꯤꯅꯤ, ꯑꯗꯨꯒ ꯃꯁꯛꯇꯣ ꯒ꯭ꯔꯦꯅꯤ ꯑꯣꯏꯔꯁꯨ ꯏꯖꯔꯦꯜꯒꯤꯅꯦꯅ ꯃꯣꯏꯅ ꯈꯪꯉꯤꯅꯤ꯫ ꯑꯗꯨꯒ ꯃꯣꯏꯅ ꯃꯥ ꯊꯨꯅ ꯐꯥꯗꯕꯤꯗ ꯃꯥꯅ ꯍꯞꯇꯥ 2 ꯂꯩꯔꯒ ꯃꯥꯅ ꯑꯁꯤꯕꯗꯣ ꯄꯨꯔ ꯆꯠꯄꯐꯥꯎ ꯃꯥ ꯈꯥꯝꯗꯦ, ꯐ꯭ꯂꯦꯛ ꯗꯥꯎꯟ ꯇꯧꯗꯦ, ꯀꯩꯒꯤꯅꯣ ꯈꯣꯠꯀꯤꯅꯣꯅ ꯌꯥꯝꯅ ꯀꯟꯇ꯭ꯔꯣꯚꯔꯁꯤꯌꯦꯜ ꯑꯣꯏꯒꯦ ꯍꯥꯏ꯫ ꯑꯗꯣ ꯏꯖꯔꯦꯜꯁꯤꯅ ꯌꯥꯝꯅ ꯍꯥꯏ ꯄ꯭ꯔꯣꯐꯥꯏꯜ, ꯏꯖꯔꯦꯜꯒꯤꯁꯦ ꯌꯥꯝꯅ ꯍꯥꯏ ꯄ꯭ꯔꯣꯐꯥꯏꯜ ꯑꯣꯏꯕ ꯄ꯭ꯔꯤꯖꯅꯔ ꯑꯣꯏꯔꯒꯁꯨ ꯃꯥꯅ ꯀꯗꯥꯏꯗꯒꯤꯅꯣ ꯈꯪꯗꯦ, ꯔꯦꯖꯔ ꯕ꯭ꯂꯦꯗ ꯑꯃ ꯃꯥꯅ ꯁ꯭ꯃꯒꯜ ꯇꯧꯔꯒ ꯃꯊꯟꯗ ꯀꯛꯆꯔꯒ ꯃꯥꯁꯦ ꯁꯨꯁꯥꯏꯠ ꯇꯧꯔꯒ ꯁꯤꯔꯝꯃꯦ ꯍꯥꯏꯌꯦ ꯃꯥꯁꯦ꯫ ꯑꯗꯨꯒ FBIꯅ ꯃꯥꯒꯤ ꯀꯩꯅꯣꯁꯤꯗ, ꯖꯦꯜꯁꯤꯗ ꯆꯦꯛ ꯇꯧꯕ ꯃꯇꯝꯗ ꯁꯨꯁꯥꯏꯠ ꯅꯣꯠ ꯑꯃꯒ, ꯁꯨꯁꯥꯏꯠ ꯅꯣꯠꯁꯤꯗ ꯑꯩꯈꯣꯏꯒꯤ ꯁꯤꯕꯒꯤ ꯄꯣꯏꯝꯒꯨꯝꯕ ꯑꯃ, ꯑꯁꯤꯕ ꯃꯌꯥꯝꯗꯨꯒꯤ ꯄꯣꯏꯝ ꯑꯃ ꯏꯔꯒ ꯏꯔꯝꯃꯦ ꯍꯥꯏ꯫ ꯑꯗꯨꯗꯨꯒ ꯃꯥꯅ ꯃꯤ ꯃꯀꯣꯛ 11 ꯌꯦꯛꯑꯒ ꯊꯝꯃꯝꯃꯦ ꯍꯥꯏ꯫ ꯑꯗꯨꯒꯤ 11ꯗꯣ ꯀꯩꯅꯣꯅ, ꯉꯁꯥꯏꯒꯤ FBIꯅ ꯍꯥꯏꯁꯦ, ꯑꯗꯣ ꯃꯥꯅ ꯑꯦꯗꯃꯤꯠ ꯇꯧꯗ꯭ꯔꯒꯁꯨ ꯃꯥꯅ ꯃꯤ ꯃꯀꯣꯛ 11 ꯍꯥꯠꯂꯝꯃꯤꯗꯣ ꯃꯥꯅ ꯉꯁꯥꯏ ꯍꯥꯠꯈꯤꯕ ꯃꯤ ꯃꯌꯥꯝꯗꯣ, ꯚꯤꯛꯇꯤꯝꯗꯣ ꯑꯗꯨ ꯑꯣꯏꯔꯝꯒꯅꯤꯁꯨ ꯍꯥꯏ꯫ ꯑꯗꯨꯒ ꯃꯥꯒꯤ ꯐꯃꯨꯡꯒꯤ ꯃꯈꯥꯁꯤꯗ ꯃꯣꯏꯒꯤ ꯗꯦꯃꯣꯅꯤꯛꯀꯤ ꯑꯣꯏꯕ ꯄꯦꯟꯇꯥꯒ꯭ꯔꯥꯝ ꯑꯅ ꯑꯃ ꯂꯩꯕꯗꯣ, ꯑꯗꯨꯗꯣ ꯃꯥꯒꯤ ꯏꯅ ꯌꯦꯛꯑꯒꯁꯨ ꯊꯝꯃꯝꯃꯦ ꯍꯥꯏ꯫ ꯍꯥꯏꯗꯤ ꯃꯥꯁꯦ ꯀꯩꯅꯣꯒꯤ ꯁꯦꯇꯥꯅꯤꯖꯝꯒꯤ ꯔꯤꯆꯨꯋꯦꯜꯁꯨ ꯃꯥꯅ ꯁꯤꯔꯝꯗꯥꯏꯗ ꯇꯧꯕꯒꯤ ꯇꯥꯏꯞꯇ꯫ ꯑꯗꯣ ꯃꯌꯥꯝꯅ ꯃꯥ ꯁꯤꯕꯗꯣ ꯍꯔꯥꯎꯏ, ꯈꯔ ꯑꯃꯅ ꯃꯥꯅ ꯀꯩꯅꯣ ꯇꯧꯔꯤꯕ, ꯀ꯭ꯔꯥꯏꯝ ꯇꯧꯔꯤꯕꯁꯤꯡꯗꯣ ꯑꯗꯨꯗꯨꯒꯤ ꯃꯤꯁꯤꯡꯗ ꯀ꯭ꯂꯣꯖꯔ ꯄꯤꯕꯤꯗꯅ ꯃꯥꯅ ꯑꯗꯨꯃꯥꯏꯅ ꯇꯧꯕꯗꯨꯁꯨ ꯁꯥꯎꯏ꯫ ꯈꯔ ꯑꯃꯅ ꯃꯥꯁꯨ ꯃꯊꯟꯇ ꯁꯤꯔꯤꯗꯣ ꯁꯤꯕꯅ ꯐꯩꯌꯦꯅ ꯈꯜꯂꯤ, ꯈꯔ ꯑꯃꯅ ꯖꯦꯜꯗ ꯂꯩꯔꯒ ꯂꯥꯛꯅꯔꯒ ꯂꯩꯒꯗꯕꯅꯤ ꯈꯣꯠꯀꯗꯕꯅꯤꯅ ꯃꯌꯥꯝꯅ ꯍꯥꯏ꯫ ꯑꯗꯣ ꯏꯖꯔꯦꯜꯒꯤ ꯋꯥꯔꯤꯁꯦ ꯁꯨꯃꯥꯏꯅ ꯇꯧꯔꯒ ꯃꯥꯁꯦ ꯃꯊꯟꯇ ꯁꯨꯁꯥꯏꯠ ꯇꯧꯔꯒ ꯂꯣꯏꯁꯤꯟꯈꯤ꯫ ꯑꯗꯣ FBIꯁꯤꯡꯗꯨꯗꯁꯨ ꯉꯁꯥꯏꯒꯤ ꯁ꯭ꯀꯜ 11ꯗꯣ, ꯔꯤꯃꯦꯟꯁꯤꯡꯗꯨꯗꯤ ꯑꯃꯠꯇ ꯐꯪꯈꯤꯗꯦ꯫ ꯔꯤꯃꯦꯟ ꯈꯔ ꯃꯥꯅ ꯑꯍꯨꯝ, ꯑꯍꯨꯝ ꯈꯛꯇꯅꯦ ꯃꯥꯅ ꯔꯤꯃꯦꯟꯁ ꯃꯣꯏꯅ ꯐꯪꯈ꯭ꯔꯦꯗꯣ꯫ ꯑꯗꯨꯒꯤ ꯑꯍꯨꯝꯗꯨꯒꯤ ꯃꯤꯗꯨꯕꯨꯗꯤ ꯀ꯭ꯂꯣꯖꯔ ꯐꯪꯉꯦ, ꯍꯥꯏꯗꯤ ꯃꯣꯏꯒꯤ ꯑꯦꯠꯂꯤꯁ ꯃꯣꯏꯒꯤ ꯐꯦꯃꯤꯂꯤꯁꯤꯡꯗꯨꯗꯤ ꯃꯣꯏꯒꯤ ꯃꯤꯗꯣ ꯐꯪꯉꯕꯅꯤꯅ ꯃꯣꯏꯅ ꯐ꯭ꯌꯨꯅꯔꯦꯜ ꯇꯧꯕ ꯈꯣꯠꯄ ꯇꯧꯖꯕ ꯌꯥꯔꯦ꯫ ꯑꯗꯨ ꯐꯪꯗꯕꯁꯤꯡꯗꯨꯗꯤ ꯑꯗꯨꯝ ꯃꯥꯒ ꯃꯥꯒꯤ ꯒ꯭ꯔꯦꯞꯇ ꯑꯗꯨꯝ ꯃꯥꯒꯤ ꯃꯪꯗ ꯑꯗꯨꯝ ꯄꯨꯔ ꯃꯥꯒ ꯆꯠꯈ꯭ꯔꯦ꯫ ꯋꯥꯔꯤꯁꯦ ꯁꯤꯗ ꯂꯣꯏꯁꯤꯟꯖꯔꯦ ꯃꯌꯥꯝ꯫ ꯃꯊꯪꯗ ꯃꯌꯥꯝꯁꯤꯅ ꯚꯨꯠꯀꯤ ꯋꯥꯔꯤ, ꯑꯀꯤꯕꯒꯤ ꯋꯥꯔꯤ ꯀꯩꯅꯣ ꯇꯧꯕꯤꯔꯛꯑꯣꯅ ꯌꯥꯝꯅ ꯍꯥꯏꯔꯛꯑꯦ꯫ ꯑꯗꯣ ꯑꯩ ꯇꯞ ꯇꯞꯅ ꯁꯨꯝ ꯂꯤꯖꯔꯛꯀꯦ ꯋꯥꯔꯤꯁꯦ꯫ ꯍꯥꯏꯗꯤ ꯑꯩꯅ ꯊꯦꯡꯅꯔꯨꯕ, ꯑꯩꯅ ꯅꯨꯡꯉꯥꯏꯕ, ꯑꯩꯉꯣꯟꯗ ꯍꯥꯏꯗꯤ ꯑꯩꯅ ꯂꯤꯊꯣꯛꯄꯗ ꯅꯨꯡꯉꯥꯏꯒꯗꯕ ꯍꯥꯏꯇꯥꯔꯦꯅꯦ꯫ ꯀꯩ ꯍꯥꯏꯒꯗꯒꯦ? ꯑꯩꯅ ꯅꯨꯡꯉꯥꯏꯒꯗꯕ, ꯃꯌꯥꯝꯗ ꯅꯨꯡꯉꯥꯏꯒꯅꯤꯅ ꯈꯟꯖꯕ ꯍꯥꯏꯇꯥꯔꯦꯅꯦ꯫ ꯑꯗꯨꯒꯨꯝꯕ ꯃꯊꯪ ꯃꯊꯪꯅꯤ꯫ ꯑꯗꯣ ꯑꯩꯒꯤ ꯋꯥꯔꯤꯁꯦ ꯃꯤꯛꯁꯆꯔ ꯑꯣꯐ ꯗꯤꯁꯑꯄꯤꯌꯔꯦꯟꯁ, ꯁꯤꯔꯤꯌꯦꯜ ꯀꯤꯂꯔ, ꯑꯗꯒꯤꯗꯤ ꯃꯤꯔꯦꯀꯜꯁ, ꯑꯗꯒꯤ ꯑꯦꯂꯤꯌꯟꯒꯤ, ꯃꯤ ꯃꯥꯡꯈꯤꯕꯒꯤ, ꯑꯗꯩ ꯍꯧꯖꯤꯛꯀꯤ ꯁꯤꯒꯨꯝꯕ ꯇꯝꯅꯕꯒꯤ, ꯁꯤꯁꯤꯡꯁꯦ ꯑꯩ ꯃꯤꯛꯁ ꯇꯧꯔꯒ ꯑꯗꯨꯝ ꯃꯊꯪ ꯃꯊꯪ ꯋꯥꯔꯤꯁꯦ ꯍꯥꯞꯆꯔꯛꯀꯦ꯫ ꯑꯗꯣ ꯃꯌꯥꯝꯅ ꯑꯩꯒꯤ ꯁ꯭ꯇꯣꯔꯤ ꯐꯣꯔꯃꯦꯠꯁꯦ ꯄꯥꯝꯃꯒꯗꯤ ꯑꯩꯒꯤ ꯆꯦꯅꯦꯜꯁꯦ ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯃꯊꯪ ꯋꯥꯔꯤꯗ ꯑꯃꯨꯛ ꯎꯅꯔꯁꯤꯀꯣ ꯃꯌꯥꯝ꯫